UNCꯅ ꯅꯦꯁꯅꯦꯜ ꯍꯥꯏꯋꯦꯁꯤꯡ ꯁꯨꯞꯄꯥꯏ ꯄꯥꯏꯁꯤꯟꯈ꯭ꯔꯦ꯫ ꯑꯁꯥꯝ ꯔꯥꯏꯐꯜꯁ ꯐꯥꯎꯕ ꯃꯈꯣꯏꯒꯤ ꯄꯣꯠꯆꯩ ꯄꯨꯕ ꯇ꯭ꯔꯛꯁꯤꯡ ꯄꯨꯔꯛꯅꯕ ꯍꯣꯠꯅꯕꯗ UNCꯗ ꯅꯣꯟꯖꯈ꯭ꯔꯦ꯫ UNCꯕꯨ ꯑꯟꯂꯣꯐꯨꯜ ꯑꯣꯔꯒꯅꯥꯏꯖꯦꯁꯟ ꯑꯣꯏꯅ ꯂꯥꯎꯊꯣꯛꯅꯕ ꯃꯅꯤꯄꯨꯔ ꯒꯚꯔꯟꯃꯦꯟꯠꯅ ꯁꯦꯝ ꯁꯥꯕ ꯍꯧꯔꯦ ꯍꯥꯏꯅ MPCCꯒꯤ ꯋꯥꯉꯥꯡꯂꯣꯏ ꯈꯨꯃꯨꯛꯁꯝ ꯖꯌꯀꯤꯁꯟꯅ ꯐꯣꯡꯗꯣꯔꯛꯂꯤ꯫ MLA RK ꯑꯥꯅꯟꯗꯅ BJPꯗ ꯌꯥꯎꯕꯒꯤ ꯋꯥꯐꯝ ꯂꯩꯇꯦ ꯍꯥꯏꯅ ꯁꯦꯡꯗꯣꯔꯛꯂꯤ꯫ BJP ꯌꯥꯎꯔꯒꯅꯤ ꯍꯥꯏꯅ ꯄꯥꯎ ꯐꯣꯡꯂꯛꯈꯤꯕ ꯄꯥꯎꯆꯦꯒꯤ ꯃꯊꯛꯇ ꯂꯤꯒꯦꯜ ꯑꯦꯛꯁꯟ ꯂꯧꯈꯠꯄꯁꯨ ꯌꯥꯏ ꯍꯥꯏꯅ ꯐꯣꯡꯗꯣꯛꯈ꯭ꯔꯦ꯫ ꯑꯃꯁꯨꯡ ꯍꯤꯃꯟꯇ ꯕꯤꯁ꯭ꯋꯥꯅ ꯐꯣꯡꯗꯣꯛꯈꯤꯕ ꯋꯥꯐꯝꯕꯨ ꯀꯪꯒ꯭ꯔꯦꯁꯅ ꯃꯤꯌꯥꯝꯗ ꯂꯥꯟꯅ ꯎꯍꯟꯅꯕ ꯍꯣꯠꯅꯔꯦ ꯍꯥꯏꯅ BJPꯒꯤ ꯋꯥꯉꯥꯡꯂꯣꯏ N ꯕꯤꯔꯦꯟꯅ ꯃꯔꯥꯜ ꯁꯤꯈ꯭ꯔꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯈꯥꯡꯍꯦꯟꯕꯝ ꯊꯣꯏꯅꯨꯍꯦꯟꯕꯤ꯫ ꯍꯧꯖꯤꯛ ꯄꯨꯡꯖꯥꯁꯤ ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯏꯀꯣꯅꯣꯃꯤꯛ ꯕ꯭ꯂꯣꯀꯦꯠ ꯆꯠꯊꯔꯤꯕ ꯌꯨꯅꯥꯏꯇꯦꯗ ꯅꯥꯒꯥ ꯀꯥꯎꯟꯁꯤꯜ, UNCꯅ ꯃꯅꯤꯄꯨꯔꯒꯤ ꯅꯦꯁꯅꯦꯜ ꯍꯥꯏꯋꯦ ꯑꯅꯤꯃꯛ ꯁꯨꯞꯄꯥꯏ ꯄꯥꯏꯁꯤꯟꯈ꯭ꯔꯦ꯫ ꯑꯁꯥꯝ ꯔꯥꯏꯐꯜꯁꯅ ꯃꯈꯣꯏꯒꯤ ꯄꯣꯠꯆꯩ ꯄꯨꯔꯛꯄ ꯇ꯭ꯔꯛ ꯐꯥꯎꯕ ꯕ꯭ꯂꯣꯀꯦꯠ ꯁꯧꯒꯠꯄ UNCꯒꯤ ꯚꯣꯂꯟꯇꯤꯌꯔꯁꯤꯡꯗ ꯅꯣꯟꯖꯗꯨꯅ ꯄꯨꯅꯅꯕ ꯍꯣꯠꯅꯈ꯭ꯔꯦ꯫ ꯏꯝꯄꯦꯛ ꯅ꯭ꯌꯨꯁꯅ ꯐꯪꯕ ꯚꯤꯗꯤꯑꯣ ꯀ꯭ꯂꯤꯞ ꯑꯃꯒꯤ ꯃꯇꯨꯡ ꯏꯟꯅ, ꯁꯦꯅꯥꯄꯇꯤ ꯗꯤꯁꯇ꯭ꯔꯤꯛ ꯐꯥꯎꯗꯨꯅ ꯆꯠꯄ ꯅꯦꯁꯅꯦꯜ ꯍꯥꯏꯋꯦ 2ꯒꯤ ꯃꯐꯝ ꯑꯃꯗ ARꯒꯤ ꯀꯟꯚꯣꯏ ꯃꯔꯛꯇ ꯌꯥꯎꯔꯛꯄ ꯃꯈꯣꯏꯒꯤ ꯄꯣꯠꯆꯩ ꯄꯨꯕ ꯇ꯭ꯔꯛ ꯃꯔꯤ UNCꯒꯤ ꯚꯣꯂꯟꯇꯤꯌꯔꯁꯤꯡꯅ ꯊꯤꯡꯈꯤ꯫ ꯚꯤꯗꯤꯑꯣ ꯑꯗꯨꯗ ARꯒꯤ ꯀꯥꯡꯕꯨ ꯑꯗꯨꯒ ꯕ꯭ꯂꯣꯀꯦꯠ ꯁꯧꯒꯠꯄꯁꯤꯡ ꯑꯗꯨꯒ ꯑꯀꯟꯕ ꯃꯑꯣꯡꯗ ꯋꯥ ꯉꯥꯡꯅꯈꯤ꯫ ARꯒꯤ ꯀꯥꯡꯕꯨ ꯑꯗꯨꯅ ꯒꯥꯔꯤꯁꯤꯡ ꯑꯁꯤ ꯃꯈꯣꯏꯒꯤꯅꯤ, ꯆꯦ ꯆꯥꯡ ꯁꯨꯅ ꯌꯥꯎꯔꯛꯇꯦ, ꯑꯗꯨꯅ ꯃꯅꯥꯛ ꯅꯛꯄꯗ ARꯒꯤ ꯀꯝꯄꯅꯤ ꯑꯃꯗ ꯁꯤꯟꯅꯔꯝꯂꯒꯦ, ꯑꯗꯨꯒ ꯆꯦ ꯆꯥꯡ ꯄꯨꯔꯛꯂꯒ ꯑꯃꯨꯛ ꯂꯧꯒꯦ ꯍꯥꯏꯈꯤ꯫ ꯕ꯭ꯂꯣꯀꯦꯠ ꯁꯧꯒꯠꯄꯁꯤꯡ ꯑꯗꯨꯅ ꯒꯥꯔꯤꯁꯤꯡ ꯑꯗꯨ ꯐꯣꯔꯁ ꯁꯤꯖꯤꯟꯅꯔꯒ ꯄꯨꯒꯦ ꯍꯥꯏꯔꯗꯤ ꯄꯨꯕ ꯌꯥꯒꯅꯤ ꯍꯥꯏꯗꯨꯅ ꯑꯀꯟꯕ ꯃꯑꯣꯡꯗ ARꯒꯤ ꯑꯣꯐꯤꯁꯤꯌꯦꯜꯁꯤꯡ ꯑꯗꯨꯒ ꯆꯤꯟꯗꯥ ꯄꯥꯎꯗꯥꯅꯈꯤ꯫ ꯁꯦꯟꯇ꯭ꯔꯦꯜ ꯄꯦꯔꯥꯃꯤꯂꯤꯇꯔꯤ ꯐꯣꯔꯁ ꯑꯃ ꯑꯣꯏꯔꯤꯕ ꯑꯁꯥꯝ ꯔꯥꯏꯐꯜꯁ ꯐꯥꯎꯕꯗ ꯕ꯭ꯂꯣꯀꯦꯠ ꯁꯧꯒꯠꯄꯁꯤꯡꯅ ꯑꯊꯤꯡꯕ ꯄꯤꯕꯗ ꯀꯔꯤꯁꯨ ꯇꯧꯕ ꯉꯝꯗ꯭ꯔꯤꯕ ꯑꯁꯤꯅꯗꯤ ꯄꯦꯔꯥꯃꯤꯂꯤꯇꯔꯤ ꯐꯣꯔꯁꯦꯁꯀꯤ ꯑꯍꯦꯟꯕ ꯀꯝꯄꯅꯤ ꯀꯌꯥ ꯊꯥꯔꯛꯂꯕꯁꯨ ꯍꯥꯏꯋꯦ ꯉꯥꯛꯄ ꯉꯝꯒꯗ꯭ꯔꯥ ꯍꯥꯏꯕꯁꯤ ꯇꯝꯕ ꯉꯝꯗ꯭ꯔꯤ꯫ I will not hurt you. No, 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 no. I will never hurt you. You are looking for him. No, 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 no. Yesterday, I said we will sit down together. See, right? I am calling you. Video बनाओ इसका, वीडियो बनाओ। Can you tell your name? निकालो, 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 I am Seth Satsang. President, बनाओ इनका वीडियो। President, yes, take. It's okay. He is intimidating. Intimidating? Intimidating? Yes. You want to use that language, terminology? Yes, you are intimidating him. I said, I said. He was looking for him yesterday to settle the issue. Okay, I was looking for you. I was looking for you yesterday, but you took away the. Fine. Now, these politely are from Assam Rifle. I am convoy commander, Assam Rifle. These three vehicles are from Assam Rifle. But right now, they are not having proper documents. So I am cooperating with you. These vehicles will remain at this place only. Not this place, not exactly this place. This place means in AOR of this company commander. He is company commander 34 AR. No, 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 no. And these vehicles will be under his If you want to take it by using force, fine. No, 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 no force. Not we are using, not force. No, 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 no. Fine. Mr. Satsang, I will take, I will not politicalize this. I will never. But Assam Rifle, Assam Rifle, not politicizing. If you are speaking, fine. Take it away. Speak to me. Take it. I am speaking point wise to you. Just Mr. Satsang, speak to me. Speak to me. I am convoy commander. I am telling these three vehicles are from Assam Rifle. I am, just listen to me. Just listen to me. Excuse me, excuse me, gentlemen. If you are speaking to me, excuse me, take it by using force. Fine. No, no, I am not taking. That's why I am cooperating with you. This vehicle will remain with the company commander. He will be the in charge because this vehicle are from Assam Rifle. Listen, this vehicle are from the Assam Rifle. But right now they are not having proper document. We are not taking this vehicle to keep in our custody. No. That's why, that's why, man. Listen, I will not let my boys sleep at road. Okay? That's why, that's why we are telling, we are requesting ki Excuse me, excuse me, don't give condition. If you want to take it, take it. I will take. I will not give condition. Take it. Yes, I will. Take it now. Yeah, I will. Take it. Okay. Take it. Take it. Okay. Take it. If you want to take it by using forces, by using arms, you are not listening. No, no. You are not listening. Take it, take it, take it. If we will use ꯌꯨꯅꯥꯏꯇꯦꯗ ꯅꯥꯒꯥ ꯀꯥꯎꯟꯁꯤꯜꯕꯨ ꯑꯟꯂꯣꯐꯨꯜ ꯑꯣꯔꯒꯅꯥꯏꯖꯦꯁꯟ ꯑꯣꯏꯅ ꯂꯥꯎꯊꯣꯛꯅꯕ ꯃꯅꯤꯄꯨꯔ ꯒꯚꯔꯟꯃꯦꯟꯠꯅ ꯁꯦꯝ ꯁꯥꯕ ꯍꯧꯔꯦ ꯍꯥꯏꯅ MPCCꯒꯤ ꯋꯥꯉꯥꯡꯂꯣꯏ ꯈꯨꯃꯨꯛꯆꯝ ꯖꯣꯏꯀꯤꯁꯟꯅ ꯐꯣꯡꯗꯣꯔꯛꯂꯤ꯫ ꯉꯁꯤ BT ꯔꯣꯗꯇ ꯂꯩꯕ ꯀꯪꯒ꯭ꯔꯦꯁ ꯚꯋꯟꯗ ꯄꯥꯎꯃꯤꯁꯤꯡꯒ ꯎꯅꯕ ꯑꯃꯗ ꯃꯍꯥꯛꯅ ꯍꯥꯏꯈꯤꯕꯗ, UNCꯅ ꯅꯨꯃꯤꯠ 85ꯒꯤ ꯃꯊꯛꯇ ꯏꯀꯣꯅꯣꯃꯤꯛ ꯕ꯭ꯂꯣꯀꯦꯗ ꯇꯧꯗꯨꯅ ꯃꯤꯌꯥꯝ ꯈꯝ ꯊꯦꯡꯅ ꯋꯥꯍꯟꯕ, ꯂꯣꯏꯅꯅ ꯕ꯭ꯂꯣꯀꯦꯗ ꯃꯅꯨꯡꯗ ꯅꯣꯡꯃꯩꯅ ꯀꯥꯞꯇꯨꯅ are ruling for last 15 years. They are not making any development. ꯂꯣꯏꯅꯅ ꯒꯥꯔꯤ ꯑꯃꯥꯡ ꯑꯇꯥ ꯊꯣꯛꯍꯟꯈꯤꯕ ꯑꯁꯤ ꯌꯦꯡꯂꯒ ꯁ꯭ꯇꯦꯠ ꯒꯚꯔꯟꯃꯦꯟꯠꯅ ꯀꯌꯥꯔꯛ ꯍꯟꯅ ꯈꯟꯅꯔꯕ ꯃꯇꯨꯡ ꯈꯣꯡꯊꯥꯡ ꯑꯁꯤ ꯂꯧꯔꯛꯄꯅꯤ꯫ ꯁ꯭ꯇꯦꯠ ꯒꯚꯔꯟꯃꯦꯟꯠꯅ UNCꯕꯨ ꯑꯟꯂꯣꯐꯨꯜ ꯑꯣꯔꯒꯅꯥꯏꯖꯦꯁꯟ ꯑꯣꯏꯅ ꯂꯥꯎꯊꯣꯛꯅꯕ ꯌꯨꯅꯤꯌꯟ ꯒꯚꯔꯟꯃꯦꯟꯠꯇ ꯍꯥꯏꯕ ꯃꯇꯝꯗ ꯁ꯭ꯇꯦꯠꯀꯤ BJPꯅꯁꯨ ꯃꯇꯦꯡ ꯄꯥꯡꯕꯤꯔꯛꯀꯅꯤ ꯈꯜꯂꯤ꯫ ꯁ꯭ꯇꯦꯠ ꯒꯚꯔꯟꯃꯦꯟꯠꯅ ꯂꯧꯔꯛꯂꯤꯕ ꯈꯣꯡꯊꯥꯡ ꯑꯁꯤꯗ BJPꯒꯤ ꯀꯔꯤ ꯋꯥꯈꯜꯂꯣꯟ ꯂꯩꯕꯒꯦ ꯍꯥꯏꯕꯗꯨ ꯑꯊꯨꯕ ꯃꯇꯝꯗ ꯈꯪꯍꯟꯕꯤꯔꯛꯎ꯫ ꯄꯣꯂꯤꯇꯤꯀꯦꯜ ꯄꯥꯔꯇꯤꯁꯤꯡꯅ ꯍꯨꯟꯅꯗꯨꯅ ꯂꯩꯕꯒꯤ ꯃꯇꯝ ꯅꯠꯇ꯭ꯔꯦ꯫ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯗ ꯕ꯭ꯂꯣꯀꯦꯗ ꯂꯣꯏꯁꯤꯟꯕꯗ ꯀꯅꯥꯅ ꯗꯥꯏꯇ ꯂꯩꯅ ꯊꯕꯛ ꯇꯧꯏ ꯍꯥꯏꯕꯗꯨ ꯍꯟꯗꯛꯀꯤ ꯃꯇꯥꯡ ꯑꯁꯤꯗ ꯎꯠꯊꯣꯛꯅꯔꯁꯤ꯫ BJPꯅ ꯊꯃꯣꯏ ꯁꯦꯡꯅ ꯊꯕꯛ ꯇꯧꯔꯕꯗꯤ ꯕ꯭ꯂꯣꯀꯦꯗ ꯑꯁꯤ ꯍꯟꯗꯣꯛꯍꯟꯕ ꯉꯝꯒꯅꯤ꯫ ꯑꯅꯧꯕ ꯗꯤꯁꯇ꯭ꯔꯤꯛ ꯁꯦꯝꯈꯤꯕꯒꯤ ꯃꯇꯥꯡꯗ BJPꯒꯤ ꯋꯥꯉꯥꯡꯂꯣꯏ ꯈꯔꯅ ꯉꯥꯡꯂꯤꯕ ꯑꯁꯤꯒꯤ ꯃꯍꯨꯠꯇ BJPꯒꯤ ꯄ꯭ꯔꯦꯁꯤꯗꯦꯟꯠꯅ ꯁ꯭ꯇꯦꯠ ꯒꯚꯔꯟꯃꯦꯟꯠꯀꯤ ꯈꯣꯡꯊꯥꯡ ꯑꯁꯤ ꯆꯨꯝꯃꯤ ꯅꯠꯇ꯭ꯔꯒ ꯂꯥꯜꯂꯤ ꯍꯥꯏꯕ ꯃꯌꯦꯛ ꯁꯦꯡꯅ ꯈꯪꯍꯟꯕꯤꯌꯨ꯫ ꯍꯤꯃꯟꯇ ꯕꯤꯁ꯭ꯋꯥꯅ ꯐꯣꯡꯗꯣꯛꯈꯤꯕ ꯋꯥꯐꯝ ꯑꯗꯨ ꯃꯌꯦꯛ ꯁꯦꯡꯅ ꯃꯤꯌꯥꯝꯗ ꯊꯝꯐꯝ ꯊꯣꯛꯏ꯫ PR ꯊꯝꯖꯤꯜꯂꯒ ꯁ꯭ꯇꯦꯠ ꯒꯚꯔꯟꯃꯦꯟꯠꯅ ꯂꯥꯎꯊꯣꯛꯈꯤꯕ ꯗꯤꯁꯇ꯭ꯔꯤꯛ ꯑꯃꯨꯛ ꯍꯟꯗꯣꯛꯀꯗꯧꯔꯤꯕ꯭ꯔꯥ ꯅꯠꯇ꯭ꯔꯒ PR ꯃꯅꯨꯡꯗ ꯒ꯭ꯔꯦꯇꯔ ꯅꯥꯒꯥꯂꯦꯟ ꯄꯤꯒꯗꯧꯔꯤꯕ꯭ꯔꯥ? ꯄ꯭ꯔꯦꯁꯤꯗꯦꯟꯠ ꯔꯨꯜ ꯊꯝꯂꯒ ꯃꯍꯥꯛꯅ ꯇꯧꯒꯗꯧꯔꯤꯕ ꯊꯕꯛ ꯀꯔꯤꯅꯣ ꯍꯥꯏꯕ ꯑꯗꯨ ꯍꯥꯟꯅ ꯈꯪꯍꯜꯂꯕꯗꯤ ꯅꯨꯃꯤꯠ ꯅꯤꯅꯤꯗ ꯅꯠꯇꯅ ꯒꯚꯔꯟꯃꯦꯟꯠ ꯔꯤꯖꯥꯏꯟ ꯇꯧꯕꯤꯒꯦ ꯍꯥꯏꯅ ꯐꯣꯡꯗꯣꯛꯈꯤ꯫ ꯃꯊꯛꯇ ꯂꯩꯕ ꯑꯣꯔꯒꯅꯥꯏꯖꯦꯁꯟꯅꯤ ꯍꯥꯏ꯫ ꯈꯨꯠꯂꯥꯏ ꯅꯣꯡꯃꯩꯅꯆꯤꯡꯕ ꯁꯤꯖꯤꯟꯅꯔꯛꯄ ꯑꯁꯤꯅꯗꯤ UNC ꯑꯁꯦ ꯈꯨꯠꯂꯥꯏ ꯄꯥꯏꯕ ꯑꯣꯔꯒꯅꯥꯏꯖꯦꯁꯟ, ꯃꯅꯤꯄꯨꯔ ꯃꯤꯌꯥꯝꯒꯤ ꯃꯊꯛꯇ ꯂꯩꯕ ꯑꯣꯔꯒꯅꯥꯏꯖꯦꯁꯟꯅꯤ ꯍꯥꯏ ꯑꯥꯏꯟ ꯑꯃ ꯑꯩꯈꯣꯏꯒꯤ ꯄꯥꯔꯇꯤ ꯀꯪꯒ꯭ꯔꯦꯁꯅ ꯂꯧꯕꯒꯤ ꯐꯤꯔꯦꯞ ꯑꯃ ꯂꯥꯛꯂꯦ꯫ ꯑꯗꯨꯅ ꯍꯧꯖꯤꯛ ꯇꯉꯥꯏ ꯐꯗꯕ ꯐꯤꯕꯝꯗ ꯀꯪꯒ꯭ꯔꯦꯁ ꯄꯥꯔꯇꯤꯅ ꯃꯅꯤꯄꯨꯔ ꯄ꯭ꯔꯖꯥ ꯃꯤꯌꯥꯝꯕꯨ ꯃꯤꯑꯣꯠ ꯃꯤꯅꯩ ꯇꯧꯔꯤꯕ, ꯈꯨꯠ ꯊꯥꯗꯨꯅ ꯑꯥꯏꯟꯒꯤ ꯋꯥꯡꯃꯗ ꯃꯤꯑꯣꯏ ꯀꯌꯥ ꯄꯨꯟꯁꯤ ꯄꯤꯈꯝꯅꯍꯜꯂꯛꯄ, ꯑꯁꯣꯛ ꯑꯄꯟ ꯅꯪꯍꯜꯂꯛꯄ ꯑꯁꯤꯒꯤꯗꯃꯛꯇ ꯌꯨꯅꯥꯏꯇꯦꯗ ꯅꯥꯒꯥ ꯀꯥꯎꯟꯁꯤꯜ ꯑꯁꯤ ꯑꯥꯏꯟꯅ ꯌꯥꯗꯕ ꯂꯨꯞ ꯑꯟꯂꯣꯐꯨꯜ ꯑꯣꯔꯒꯅꯥꯏꯖꯦꯁꯟ ꯍꯥꯏꯅ ꯂꯥꯎꯊꯣꯛꯅꯕ ꯁꯦꯝ ꯁꯥꯕ ꯍꯧꯔꯒꯅꯤ꯫ ꯑꯟꯂꯣꯐꯨꯜ ꯑꯣꯔꯒꯅꯥꯏꯖꯦꯁꯟꯅꯦ ꯍꯥꯏꯅ ꯂꯥꯎꯊꯣꯛꯄꯤꯅꯕ ꯑꯩꯈꯣꯏꯅ ꯌꯨꯅꯤꯌꯟ ꯒꯣꯚꯔꯟꯃꯦꯟꯠꯗ, ꯁ꯭ꯇꯦꯠ ꯒꯣꯚꯔꯟꯃꯦꯟꯠꯗ ꯔꯤꯀꯃꯦꯟ ꯇꯧꯔꯛꯄꯗ BJPꯅꯁꯨ ꯃꯄꯨꯡ ꯐꯥꯕ ꯁꯄꯣꯔꯠ ꯄꯤꯒꯅꯦꯅ ꯊꯥꯖꯩ꯫ ꯈꯨꯠꯂꯥꯏ ꯅꯣꯡꯃꯩꯅꯆꯤꯡꯕ ꯁꯤꯖꯤꯟꯅꯔꯛꯄ ꯑꯁꯤꯅꯗꯤ UNC ꯑꯁꯦ ꯈꯨꯠꯂꯥꯏ ꯄꯥꯏꯕ ꯑꯣꯔꯒꯅꯥꯏꯖꯦꯁꯟ, ꯃꯅꯤꯄꯨꯔ ꯃꯤꯌꯥꯝꯒꯤ ꯃꯊꯛꯇ ꯂꯩꯕ ꯑꯣꯔꯒꯅꯥꯏꯖꯦꯁꯟꯅꯤ ꯍꯥꯏꯅ ꯑꯃ ꯑꯩꯈꯣꯏꯒꯤ ꯅꯥꯎꯔꯤꯌꯥ ꯄꯥꯈꯪꯂꯥꯛꯄ ACꯒꯤ MLA RK ꯑꯥꯅꯟꯗꯅ BJPꯗ ꯌꯥꯎꯕꯒꯤ ꯋꯥꯐꯝ ꯂꯩꯇꯦ ꯍꯥꯏꯅ ꯁꯦꯡꯗꯣꯔꯛꯂꯤ꯫ ꯂꯣꯏꯅꯅ ꯁ꯭ꯇꯦꯠ ꯒꯚꯔꯟꯃꯦꯟꯠꯅ ꯀꯩꯗꯧꯅꯨꯡꯗ UNCꯒꯤ ꯃꯃꯥꯡꯗ ꯁꯔꯦꯟꯗꯔ ꯇꯧꯔꯣꯏ, ꯃꯊꯧ ꯇꯥꯔꯛꯂꯕꯗꯤ UNCꯕꯨ ꯑꯟꯂꯣꯐꯨꯜ ꯑꯣꯔꯒꯅꯥꯏꯖꯦꯁꯟꯅꯤ ꯍꯥꯏꯅ ꯒꯚꯔꯟꯃꯦꯟꯠꯅ ꯂꯥꯎꯊꯣꯔꯛꯄ ꯐꯥꯎꯕ ꯌꯥꯏ ꯍꯥꯏꯅ RK ꯑꯥꯅꯟꯗꯅ ꯐꯣꯡꯗꯣꯔꯛꯂꯤ꯫ ꯉꯁꯤ ꯀ꯭ꯋꯥꯀꯩꯊꯦꯜ ꯑꯈꯥꯝ ꯂꯩꯀꯥꯏꯗ ꯂꯩꯕ MLAꯒꯤ ꯌꯨꯝꯗ ꯄꯥꯎꯃꯤꯁꯤꯡꯒ ꯎꯅꯕ ꯑꯃꯗ ꯃꯍꯥꯛꯅ ꯍꯥꯏꯈꯤꯕꯗ, ꯃꯅꯤꯄꯨꯔꯗ ꯂꯩꯔꯤꯕ UNC ꯑꯃꯗꯤ NPO ꯍꯥꯏꯕ ꯑꯣꯔꯒꯅꯥꯏꯖꯦꯁꯟ ꯑꯁꯤ NSCN-IMꯒꯤ ꯊꯧꯏꯟꯁꯤꯜꯗ ꯆꯠꯄ ꯑꯣꯔꯒꯅꯥꯏꯖꯦꯁꯟꯅꯤ꯫ ꯃꯈꯣꯏꯒꯤ ꯑꯃꯠꯇ ꯉꯥꯏꯔꯕ ꯑꯦꯖꯦꯟꯗꯥꯗꯤ NSCN-IMꯒ ꯃꯥꯟꯅꯔꯒ ꯃꯅꯤꯄꯨꯔꯕꯨ ꯃꯆꯦꯠ ꯇꯥꯅ ꯊꯨꯒꯥꯏꯅꯕ ꯍꯣꯠꯅꯕꯅꯤ꯫ ꯃꯔꯝ ꯑꯗꯨꯅ ꯍꯧꯖꯤꯛ ꯂꯩꯔꯤꯕ ꯀꯪꯒ꯭ꯔꯦꯁ ꯒꯚꯔꯟꯃꯦꯟꯠꯅ UNCꯗ ꯀꯩꯗꯧꯅꯨꯡꯗ ꯁꯔꯦꯟꯗꯔ ꯇꯧꯔꯣꯏ꯫ ꯀꯪꯒ꯭ꯔꯦꯁꯅ ꯃꯅꯤꯄꯨꯔꯒꯤ ꯉꯝꯈꯩ ꯀꯥꯏꯍꯟꯕ ꯌꯥꯔꯣꯏ ꯍꯥꯏꯕꯒꯤꯗꯃꯛ ꯉꯁꯤ ꯀꯪꯒ꯭ꯔꯦꯁꯀꯤ MLA ꯀꯌꯥ ꯄ꯭ꯔꯦꯁꯔ ꯄꯤꯔꯒ ꯄꯥꯝꯗ ꯄꯥꯝꯗ ꯅꯝꯗꯨꯅ ꯄꯥꯔꯇꯤ ꯊꯥꯗꯣꯛꯍꯜꯂꯤ꯫ ꯀꯪꯒ꯭ꯔꯦꯁ ꯇꯣꯛꯍꯜꯂꯒ ꯀꯔꯤꯒꯤ ꯑꯇꯣꯞꯄ ꯄꯥꯔꯇꯤꯗ ꯆꯪꯍꯟꯗꯕꯤꯗ BJPꯗ ꯆꯪꯍꯜꯂꯤꯕꯅꯣ? ꯃꯁꯤꯅ ꯇꯥꯛꯄꯗꯤ BJPꯒ NSCN-IM, UNC, NPO ꯑꯃꯁꯨꯡ NPFꯀ ꯃꯅꯨꯡꯗ ꯄꯨꯟꯅ ꯆꯠꯃꯤꯟꯅꯩ ꯇꯥꯛꯄꯅꯤ꯫ ꯅꯨꯃꯤꯠ ꯅꯤꯅꯤꯒꯤ ꯑꯣꯏꯅ ꯁ꯭ꯇꯦꯠ ꯒꯚꯔꯟꯃꯦꯟꯠ ꯔꯤꯖꯥꯏꯟ ꯇꯧ, ꯏꯀꯣꯅꯣꯃꯤꯛ ꯕ꯭ꯂꯣꯀꯦꯠ ꯈꯨꯗꯛꯇ ꯂꯣꯏꯁꯤꯟꯕꯤꯒꯦ ꯍꯥꯏꯅ BJPꯒꯤ ꯍꯤꯃꯟꯇ ꯕꯤꯁ꯭ꯋꯅ ꯍꯥꯏꯈꯤꯕ ꯋꯥꯐꯝ ꯑꯗꯨꯒꯤ ꯅꯨꯡꯒꯤ ꯑꯣꯏꯕ ꯋꯥꯍꯟꯊꯣꯛ ꯀꯔꯤꯅꯣ? ꯍꯧꯖꯤꯛ ꯂꯩꯔꯤꯕ ꯒꯚꯔꯟꯃꯦꯟꯠ ꯑꯁꯤ ꯂꯧꯊꯣꯛꯂꯒ PR ꯊꯝꯂꯒ ꯖꯨꯟ 18 ꯑꯃꯨꯛ ꯊꯣꯛꯍꯟꯅꯕ ꯁꯤꯜꯂꯤꯕ꯭ꯔꯥ? ꯃꯅꯤꯄꯨꯔꯒꯤ ꯃꯤꯌꯥꯝꯅ ꯊꯦꯡꯅꯔꯤꯕ ꯑꯋꯥꯕ ꯀꯌꯥ ꯑꯁꯤ ꯌꯦꯡꯂꯒ ꯏꯀꯣꯅꯣꯃꯤꯛ ꯕ꯭ꯂꯣꯀꯦꯠ ꯂꯣꯏꯁꯤꯟꯅꯕ ꯍꯣꯠꯅꯕꯒꯤ ꯃꯍꯨꯠꯇ ꯄꯦꯇ꯭ꯔꯣꯂꯤꯌꯝ ꯄ꯭ꯔꯗꯛ ꯈꯔ ꯑꯦꯌꯔ ꯂꯤꯐꯇꯤꯡꯗ ꯄꯨꯁꯤꯜꯂꯛꯂꯒ ꯃꯤꯌꯥꯝꯗ ꯄ꯭ꯔꯣꯄꯦꯒꯦꯟꯗꯥ ꯇꯧꯕꯅ ꯀꯥꯟꯅꯔꯣꯏ꯫ BJPꯒꯤ ꯁ꯭ꯇꯦꯠꯀꯤ ꯂꯨꯆꯤꯡꯕꯅꯤ ꯍꯥꯏꯖꯕ ꯑꯃꯗꯤ ꯁꯦꯟꯇꯔꯒꯤ ꯂꯨꯆꯤꯡꯕꯁꯤꯡꯅ ꯉꯥꯡꯂꯤꯕ ꯑꯁꯤ ꯀꯪꯒ꯭ꯔꯦꯁꯅ ꯏꯟꯇꯔꯦꯁ ꯑꯃꯠꯇ ꯂꯩꯇꯦ꯫ ꯕ꯭ꯂꯣꯀꯦꯠ ꯉꯥꯛꯅꯕ ꯁꯦꯀ꯭ꯌꯨꯔꯤꯇꯤ ꯄꯔꯁꯅꯦꯜ ꯀꯌꯥ ꯊꯥꯔꯛꯂꯕꯁꯨ NSCN-IMꯅ ꯅꯣꯡꯃꯩ ꯀꯥꯞꯁꯤꯜꯂꯛꯄꯗ ꯀꯔꯤꯒꯤ ꯍꯜꯂꯒ ꯅꯣꯡꯃꯩ ꯀꯥꯞꯇ꯭ꯔꯤꯕꯅꯣ? NSCN-IMꯒ ꯏꯟꯗꯤꯌꯥ ꯒꯚꯔꯟꯃꯦꯟꯠꯀ ꯐ꯭ꯔꯦꯝꯋꯔꯛ ꯑꯦꯒ꯭ꯔꯤꯃꯦꯟꯠꯅ ꯃꯅꯤꯄꯨꯔ ꯀꯥꯏꯍꯜꯂꯣꯏ ꯍꯥꯏꯔꯕꯗꯤ ꯉꯁꯤ ꯐꯥꯎꯕ ꯀꯔꯤꯒꯤ ꯍꯥꯏꯗꯣꯛꯄ ꯉꯝꯗꯕꯅꯣ? ꯍꯥꯏꯗꯣꯛꯄ ꯉꯝꯂꯣꯏꯗꯕ ꯑꯣꯏꯔꯕꯗꯤ ꯑꯦꯒ꯭ꯔꯤꯃꯦꯟꯠ ꯑꯗꯨ ꯁꯦꯒꯥꯏꯔꯒ ꯃꯥꯡꯍꯟꯈꯤꯕꯅ ꯍꯦꯟꯅ ꯐꯩ ꯍꯥꯏꯅ ꯐꯣꯡꯗꯣꯛꯈꯤ꯫ Will never, never surrender to the dictate of NSCN-IM. Will not surrender to the demand of this UNC. Will not surrender to the political game plan of this Naga People's Front. ꯑꯩꯈꯣꯏꯗ ꯐꯤꯜ ꯇꯧꯖꯔꯤꯗꯤ BJP, NPF, Naga People's Front, NSCNꯁꯦ, they are hand in glove work ꯇꯧꯏ ꯍꯥꯏꯕꯁꯤꯅꯤ꯫ ꯃꯣꯏꯒꯤ ꯋꯤꯡꯁ ꯐꯥꯎꯗ ꯈꯨꯠꯂꯥꯏ ꯄꯥꯏꯔꯦꯟ ꯂꯧ ꯇꯥꯏ꯫ NSCN-IMꯅꯦꯗꯤ ꯑꯩꯈꯣꯏꯗꯤ ꯈꯪꯉꯤ꯫ UNC ꯍꯧꯖꯤꯛ ꯈꯨꯠꯂꯥꯏ ꯄꯥꯏꯕ꯭ꯔꯥ? ꯊ꯭ꯔꯦꯠ ꯇꯧꯔꯀꯥꯟꯗ NSIMꯅ ꯅꯣꯡꯃꯩ ꯀꯥꯞꯄꯅꯤ, ꯃꯤ ꯍꯥꯠꯄꯅꯤ꯫ ꯄꯤꯁ ꯄ꯭ꯔꯣꯁꯦꯁ ꯂꯩꯕ ꯄꯤꯁ ꯑꯦꯒ꯭ꯔꯤꯃꯦꯟꯠꯁꯦ ꯉꯁꯤ ꯒꯚꯔꯟꯃꯦꯟꯠ ꯑꯣꯐ ꯏꯟꯗꯤꯌꯥꯅ ꯂꯧꯊꯣꯛꯑꯣ, ꯒꯚꯔꯟꯃꯦꯟꯠ ꯑꯣꯐ ꯃꯅꯤꯄꯨꯔꯅ ꯂꯧꯐꯝ ꯊꯣꯛꯄ ꯑꯦꯛꯁꯟꯁꯦ ꯂꯧꯅꯅꯕ ꯑꯩꯈꯣꯏ ꯉꯁꯤ CLP meeting ꯗꯔꯀꯥꯔ ꯂꯩꯔꯦ꯫ ꯐꯝꯒꯅꯤ꯫ UNC ꯍꯥꯏꯕ ꯇꯥꯏ, ꯃꯁꯤꯁꯨ ꯌꯥꯔꯒꯗꯤ ꯑꯟꯂꯣꯐꯨꯜ ꯑꯣꯔꯒꯅꯥꯏꯖꯦꯁꯟ ꯂꯥꯎꯊꯣꯛꯄꯒꯤ ꯇꯉꯥꯏꯐꯗꯕ ꯂꯥꯛꯄꯁꯨ ꯌꯥꯏ꯫ ꯃꯍꯥꯛꯅ ꯃꯈꯥ ꯇꯥꯅ ꯍꯥꯏꯈꯤꯕꯗ, ꯏꯝꯐꯥꯜꯗ ꯐꯣꯡꯕ ꯅꯨꯡꯊꯤꯜꯒꯤ ꯆꯦꯐꯣꯡ ꯑꯃꯗ ꯌꯦꯡꯁꯤꯜꯂꯤ꯫ ꯃꯊꯧ ꯇꯥꯔꯕꯗꯤ ꯂꯤꯒꯦꯜ ꯑꯦꯛꯁꯟ ꯂꯧꯅꯅꯕ ꯊꯕꯛ ꯄꯥꯏꯈꯠꯂꯛꯄ ꯌꯥꯏ ꯍꯥꯏꯅ ꯐꯣꯡꯗꯣꯛꯈꯤ꯫ ꯌꯥꯝꯅ ꯑꯟꯐꯥꯎꯟꯗꯦꯗ ꯑꯣꯏꯕ, ꯐꯥꯎꯟꯗꯦꯁꯟ ꯂꯩꯇꯕ, ꯑꯔꯥꯟꯕ ꯄꯥꯎꯅꯤ ꯍꯥꯏꯅ ꯈꯪꯅꯔꯕ ꯁꯤꯒꯨꯝꯕ ꯔꯤꯌꯨꯃꯔ, ꯑꯗꯨꯅ ꯁꯤꯒꯨꯝꯕ ꯁꯨꯃꯥꯏꯅ ꯄꯥꯎ ꯁꯨꯃꯥꯏꯅ ꯁꯨꯝ ꯐꯣꯡꯕꯁꯤꯅ ꯃꯔꯝ ꯑꯣꯏꯔꯒ ꯄꯥꯔꯇꯤꯒꯤ ꯂꯤꯗꯔꯁꯤꯞꯇ, ꯑꯩꯈꯣꯏ ꯃꯅꯨꯡꯒꯤ ꯑꯣꯏꯕ ꯄꯥꯔꯇꯤꯒꯤ ꯏꯟꯇꯤꯒ꯭ꯔꯤꯇꯤꯗ ꯌꯥꯝ ꯆꯥꯎꯅ ꯀ꯭ꯋꯦꯁꯆꯟ ꯇꯧꯍꯜꯂꯤ꯫ ꯄꯣꯂꯤꯇꯤꯀꯦꯜ ꯑꯩꯈꯣꯏꯒꯤ ꯀꯦꯔꯦꯛꯇꯔ ꯑꯦꯁꯥꯁꯤꯅꯦꯁꯟ ꯇꯧꯕ, ꯏꯂꯦꯛꯁꯟꯒꯤ ꯄ꯭ꯔꯣꯁꯄꯦꯛꯁꯤ ꯑꯩꯈꯣꯏ ꯗꯦꯃꯦꯖ ꯇꯧꯕ, ꯗꯤꯁꯇ꯭ꯔꯣꯏ ꯇꯧꯕꯅꯤ ꯍꯥꯏꯕ ꯋꯥꯐꯝꯗꯨꯅꯤ꯫ ꯏꯂꯦꯛꯁꯟ ꯀꯃꯤꯁꯟ ꯑꯣꯐ ꯏꯟꯗꯤꯌꯥꯒꯤ ꯃꯣꯏꯒꯤ ꯀꯣꯟꯇꯦꯛꯁꯇ, ꯑꯗꯒꯤ ꯂꯣꯒꯤ ꯀꯣꯟꯇꯦꯛꯁꯇ ꯏꯔꯤꯕ ꯃꯌꯥꯝꯁꯤꯡꯁꯦ ꯁꯨꯃꯥꯏꯅ ꯄꯪꯏꯔꯤꯕꯁꯤ ꯀꯔꯤ ꯂꯩꯒꯦ ꯍꯥꯏꯕ ꯃꯌꯥꯝ ꯑꯃ ꯑꯦꯛꯖꯥꯃꯤꯟ ꯇꯧꯔꯤ꯫ ꯍꯥꯏꯔꯤꯕ ꯄꯦꯄꯔꯁꯤ ꯃꯊꯛꯇ ꯑꯩꯈꯣꯏ ꯂꯤꯒꯦꯜ ꯑꯦꯛꯁꯟ ꯂꯧꯅꯅꯕꯒꯤ ꯁꯦꯝ ꯁꯥꯕꯒꯤ ꯇꯥꯡꯀꯛꯁꯨ ꯂꯥꯛꯄ ꯌꯥꯏ ꯍꯥꯏ꯫ ꯏꯀꯣꯅꯣꯃꯤꯛ ꯕ꯭ꯂꯣꯀꯦꯠꯀꯤ ꯃꯇꯥꯡꯗ ꯀꯪꯒ꯭ꯔꯦꯁ ꯑꯃꯁꯨꯡ BJP ꯑꯅꯤꯒꯤ ꯃꯔꯛꯇ ꯅꯣꯡꯃ ꯀꯥꯡꯗꯅ ꯍꯨꯟꯅꯕ ꯂꯦꯞꯇꯅ ꯑꯗꯨꯃꯛ ꯆꯠꯊꯅꯔꯤ꯫ BJPꯒꯤ ꯍꯤꯃꯟꯇ ꯕꯤꯁ꯭ꯋꯅ ꯃꯅꯤꯄꯨꯔ ꯒꯚꯔꯟꯃꯦꯟꯠ ꯅꯨꯃꯤꯠ 2ꯅꯤ ꯔꯤꯖꯥꯏꯟ ꯇꯧꯔꯕꯗꯤ ꯕ꯭ꯂꯣꯀꯦꯠ ꯍꯟꯗꯣꯛꯄꯤꯒꯦ ꯍꯥꯏꯕ ꯋꯥꯐꯝꯗ ꯄꯥꯔꯇꯤ ꯑꯅꯤꯒꯤ ꯃꯔꯛꯇ ꯑꯋꯥꯏ ꯑꯈꯨꯝ ꯑꯃꯨꯛ ꯇꯧꯅꯔꯛꯂꯤ꯫ ꯍꯤꯃꯟꯇ ꯕꯤꯁ꯭ꯋꯅ ꯐꯣꯡꯗꯣꯛꯈꯤꯕ ꯋꯥꯐꯝ ꯑꯗꯨ ꯀꯪꯒ꯭ꯔꯦꯁ ꯄꯥꯔꯇꯤꯅ ꯂꯥꯟꯅ ꯋꯥꯍꯟꯊꯣꯛ ꯍꯟꯗꯣꯛꯇꯨꯅ ꯃꯤꯌꯥꯝꯗ ꯂꯥꯟꯅ ꯎꯍꯟꯅꯕ ꯍꯣꯠꯅꯔꯦ ꯍꯥꯏꯅ BJPꯒꯤ ꯋꯥꯉꯥꯡꯂꯣꯏ N ꯕꯤꯔꯦꯟꯅ ꯐꯣꯡꯗꯣꯔꯛꯂꯤ꯫ ꯄꯥꯔꯇꯤ ꯑꯁꯤꯒꯤ ꯍꯦꯗ ꯑꯣꯐꯤꯁꯇ ꯄꯥꯎꯃꯤꯁꯤꯡꯒ ꯎꯅꯕ ꯑꯃꯗ ꯃꯍꯥꯛꯅ ꯍꯤꯃꯟꯇ ꯕꯤꯁ꯭ꯋꯅ ꯐꯣꯡꯗꯣꯛꯂꯝꯕ ꯑꯗꯨ ꯅꯨꯃꯤꯠ ꯅꯤꯅꯤ ꯍꯨꯝꯅꯤꯒꯤ ꯋꯥꯐꯝ ꯅꯠꯇꯦ꯫ ꯃꯍꯥꯛꯅ ꯍꯥꯏꯔꯝꯕꯗꯤ ꯂꯝꯗꯝ ꯑꯁꯤꯗ ꯒꯚꯔꯟꯃꯦꯟꯠ ꯂꯩꯔꯕꯁꯨ ꯂꯩꯇꯕꯒ ꯆꯞ ꯃꯥꯟꯅꯔꯦ ꯍꯥꯏꯕꯅꯤ꯫ BJPꯒꯤ ꯒꯚꯔꯟꯃꯦꯟꯠ ꯂꯩꯔꯕꯗꯤ ꯕ꯭ꯂꯣꯀꯦꯠ ꯂꯩꯍꯜꯂꯣꯏ ꯍꯥꯏꯅ ꯐꯣꯡꯗꯣꯛꯂꯝꯕꯅꯤ ꯍꯥꯏꯕ ꯀꯪꯒ꯭ꯔꯦꯁꯅ ꯈꯪꯗ꯭ꯔꯦ꯫ ꯃꯅꯤꯄꯨꯔꯅ ꯁ꯭ꯇꯦꯠꯍꯨꯗ ꯐꯪꯂꯕ ꯃꯇꯨꯡ ꯉꯁꯤ ꯐꯥꯎꯕ ꯐꯨꯔꯨꯞ ꯃꯁꯦꯜ ꯃꯔꯛꯇ ꯅꯨꯡꯁꯤꯅꯗꯕ ꯑꯃꯗꯤ ꯕꯟ ꯕ꯭ꯂꯣꯀꯦꯠ ꯆꯠꯊꯅꯗꯨꯅ ꯂꯥꯛꯂꯤꯕ ꯑꯁꯤ ꯇꯔꯝ ꯀꯌꯥꯔꯛ ꯍꯟꯅ ꯒꯚꯔꯟꯃꯦꯟꯠ ꯄꯥꯏꯔꯛꯂꯕ ꯀꯪꯒ꯭ꯔꯦꯁ ꯄꯥꯔꯇꯤꯅ ꯊꯣꯛꯍꯟꯕꯅꯤ ꯍꯥꯏꯅ ꯃꯔꯥꯜ ꯁꯤꯈꯤ꯫ ꯃꯅꯤꯄꯨꯔ ꯌꯥꯎꯅ ꯅꯥꯒꯥ ꯇꯥꯕ ꯃꯐꯝꯁꯤꯡ ꯄꯨꯟꯁꯤꯟꯕ ꯍꯥꯏꯕꯁꯤ ꯑꯦꯟꯇꯤ ꯅꯦꯁꯅꯦꯜ ꯑꯣꯏꯗꯦ ꯍꯥꯏꯅ ꯑꯦꯒ꯭ꯔꯤꯃꯦꯟꯠ ꯁꯥꯏꯟ ꯇꯧꯈꯤꯕ ꯍꯧꯖꯤꯛ ꯍꯧꯖꯤꯛ ꯗꯦꯄ꯭ꯌꯨꯇꯤ ꯆꯤꯐ ꯃꯤꯅꯤꯁꯇꯔꯁꯨ ꯑꯣꯏꯔꯤꯕ ꯍꯣꯝ ꯃꯤꯅꯤꯁꯇꯔ ꯒꯥꯏꯈꯥꯉꯝꯒꯨꯝꯕ ꯀꯪꯒ꯭ꯔꯦꯁꯀꯤ ꯂꯨꯆꯤꯡꯕ ꯑꯃꯅ ꯒꯚꯔꯟꯃꯦꯟꯠ ꯄꯥꯏꯔꯒ ꯀꯔꯝꯕ ꯂꯩꯕꯥꯛꯅ ꯏꯪ ꯇꯞꯅ ꯂꯩꯒꯗꯧꯔꯤꯕꯅꯣ ꯍꯥꯏꯅ ꯍꯪꯈꯤ꯫ BJPꯅ ꯁꯦꯟꯖꯥ ꯊꯨꯝꯖꯥ ꯇꯧꯕ ꯀꯪꯒ꯭ꯔꯦꯁꯀꯤ ꯇꯣꯞ ꯄꯣꯂꯤꯇꯤꯁꯤꯌꯟ ꯈꯔ ꯆꯩꯔꯥꯛ ꯐꯪꯂꯣꯏ ꯍꯥꯏꯅꯤꯡꯉꯥꯏ ꯂꯩꯇꯦ꯫ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ ꯁꯦꯝꯖꯤꯟ ꯁꯥꯖꯤꯟꯅꯕ ꯂꯨꯄꯥ ꯀꯣꯇꯤ 100 ꯊꯥꯗꯔꯛꯈ꯭ꯔꯦ꯫ ꯍꯥꯏꯔꯤꯕ ꯁꯦꯟꯐꯝ ꯑꯗꯨꯒꯤ ꯃꯅꯨꯡꯗ ꯂꯨꯄꯥ ꯀꯣꯇꯤ 75 ꯑꯃ ꯂꯧꯊꯣꯛꯈ꯭ꯔꯦ ꯍꯥꯏꯕꯁꯨ ꯈꯪꯂꯦ꯫ ꯑꯗꯨꯕꯨ ꯉꯁꯤ ꯐꯥꯎꯕ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯑꯍꯣꯡꯕ ꯑꯃꯠꯇ ꯎꯕ ꯐꯪꯗ꯭ꯔꯤꯕ ꯑꯁꯤ BJPꯅ ꯇꯨꯃꯤꯟꯅ ꯂꯩꯔꯣꯏ ꯍꯥꯏꯅ ꯐꯣꯡꯗꯣꯛꯈꯤ꯫ ꯅꯨꯃꯤꯠ ꯅꯤꯅꯤ ꯅꯠꯇ꯭ꯔꯒ ꯑꯃꯒꯤ ꯋꯥ ꯅꯠꯇꯦ, ꯒꯚꯔꯅꯦꯟꯁ ꯂꯩꯇ꯭ꯔꯦ ꯍꯥꯏꯕ꯫ BJPꯅ ꯂꯩꯔꯒꯗꯤ ꯒꯚꯔꯅꯦꯟꯁ ꯂꯩꯒꯅꯤ, ꯒꯚꯔꯅꯦꯟꯁ ꯂꯩꯔꯒꯗꯤ ꯑꯦꯀꯣꯅꯣꯃꯤ ꯕ꯭ꯂꯣꯀꯦꯠꯇꯨ ꯊꯣꯛꯑꯣꯏ ꯍꯥꯏꯕꯅꯤ꯫ It is not a question of 2 days or 1 days. ꯉꯁꯤ ꯊꯣꯛꯏꯕ ꯋꯥꯊꯣꯛ, ꯂꯥꯛꯍꯜꯂꯤꯕ ꯑꯦꯀꯣꯅꯣꯃꯤꯛ ꯕ꯭ꯂꯣꯀꯦꯠ, ꯅꯥꯒꯥꯒ ꯃꯩꯇꯩꯒꯒꯤ ꯃꯔꯛꯇ ꯎꯪꯈꯠꯅꯍꯜꯂꯤꯕ, ꯀꯨꯀꯤꯒꯒꯤ ꯃꯔꯛꯇ ꯎꯪꯈꯠꯅꯍꯜꯂꯤꯕ, ꯃꯨꯁꯂꯤꯝꯒꯤ ꯃꯔꯛꯇ ꯎꯪꯈꯠꯅꯍꯜꯂꯤꯁꯦ, ꯁꯤꯒꯨꯝꯕ ꯃꯣꯏꯒꯤ ꯉꯥꯏꯍꯥꯛ ꯉꯥꯏꯍꯥꯛꯀꯤ ꯑꯣꯏꯕ ꯌꯥꯅꯕ ꯆꯠꯄ ꯀꯪꯒ꯭ꯔꯦꯁ ꯔꯤꯖꯤꯝꯒꯤ ꯊꯕꯛꯇꯨꯗꯒꯤ ꯊꯣꯛꯂꯛꯄꯅꯤ꯫ ꯍꯧꯖꯤꯛ ꯍꯧꯖꯤꯛ ꯗꯤꯄꯨꯇꯤ ꯆꯤꯐ ꯃꯤꯅꯤꯁꯇꯔ ꯑꯣꯏꯔꯤꯕ, ꯍꯣꯝꯒꯤ ꯏꯟꯆꯥꯔꯖꯁꯨ ꯄꯨꯔꯤꯕ ꯁ꯭ꯔꯤ ꯒꯥꯏꯈꯥꯉꯝ ꯒ꯭ꯔꯦꯇꯔ ꯅꯥꯒꯥꯂꯦꯟ ꯁꯦꯝꯕ ꯌꯥꯏ ꯌꯥꯏ ꯍꯥꯏꯗꯅ ꯗꯦꯜꯂꯤꯒꯤ ꯃꯅꯤꯄꯨꯔ ꯚꯕꯟꯗ ꯃꯁꯥꯃꯛ ꯅꯥꯒꯥ ꯄꯨꯟꯁꯤꯟꯕ ꯌꯥꯏꯅ ꯁꯣꯏ ꯇꯧꯔꯤꯕ ꯅꯤꯄꯥꯗꯨꯅ ꯃꯅꯤꯄꯨꯔ ꯁ꯭ꯇꯦꯠꯁꯤꯒꯤ ꯍꯣꯝ ꯃꯤꯅꯤꯁꯇꯔ ꯑꯣꯏꯅ, ꯗꯦꯄꯨꯇꯤ CM, chief minister ꯑꯣꯏꯅ ꯄꯨꯔꯒ ꯂꯩꯔꯀꯥꯟꯗ ꯀꯔꯝꯕ ꯂꯩꯕꯥꯛꯅꯣ ꯏꯪꯒꯗꯧꯔꯤꯁꯦ? ꯁꯤꯅꯤ ꯑꯩꯅ ꯉꯁꯤ ꯃꯅꯤꯄꯨꯔꯒꯤ ꯂꯩꯕꯥꯛ ꯄ꯭ꯔꯖꯥꯗ ꯑꯩꯅ ꯍꯪꯖꯅꯤꯡꯉꯤꯁꯦ꯫ Peaceful Coexistence Against Economic Blockade ꯍꯥꯏꯕ ꯊꯤꯝꯗ ꯉꯁꯤ ꯀꯩꯁꯥꯝꯊꯣꯡ AC ꯃꯅꯨꯡꯗ ꯃꯤꯌꯥꯝꯒꯤ ꯑꯣꯏꯕ ꯔꯦꯂꯤ ꯑꯃ ꯄꯥꯡꯊꯣꯛꯈ꯭ꯔꯦ꯫ ꯒꯚꯔꯟꯃꯦꯟꯠ ꯄꯥꯏꯕꯗ ꯌꯥꯎꯔꯛꯂꯕꯗꯤ ꯏꯝꯐꯥꯜ ꯗꯤꯃꯥꯄꯨꯔ ꯂꯝꯕꯤ ꯅꯦꯁꯅꯦꯜ ꯍꯥꯏꯋꯦ ꯑꯁꯤ ꯃꯇꯝ ꯆꯨꯞꯄꯒꯤ ꯑꯣꯏꯅ ꯊꯤꯡꯖꯤꯟꯒꯅꯤ, ꯊꯤꯡꯖꯤꯟꯗꯨꯅ ꯑꯃꯨꯛ ꯍꯟꯅ ꯆꯠꯍꯟꯗꯅ ꯊꯕꯛ ꯂꯧꯈꯠꯀꯅꯤ ꯍꯥꯏꯅ ꯀꯩꯁꯥꯝꯊꯣꯡ ACꯒꯤ MLA ꯂꯥꯏꯁ꯭ꯔꯝ ꯏꯕꯣꯝꯆꯥꯅ ꯂꯝꯕꯤ ꯑꯁꯤꯒꯤ ꯃꯍꯨꯠꯇ ꯑꯇꯣꯞꯄ ꯂꯩꯔꯤꯕ ꯂꯝꯕꯤꯁꯤꯡ ꯁꯦꯝꯖꯤꯟꯗꯨꯅ ꯆꯠꯅꯕ ꯍꯣꯠꯅꯕꯅ ꯐꯔꯦ꯫ ꯂꯝꯕꯤ ꯑꯁꯤ ꯁꯤꯖꯤꯟꯅꯗ꯭ꯔꯕꯗꯤ UNC ꯑꯣꯏꯒꯦꯔꯥ, ꯑꯟꯁꯝ ꯑꯣꯏꯒꯦꯔꯥ, ꯃꯁꯥ ꯃꯊꯟꯇ ꯃꯨꯠꯆꯈ꯭ꯔꯒꯅꯤ ꯍꯥꯏꯅ ꯐꯣꯡꯗꯣꯛꯈꯤ꯫ ꯀꯔꯝꯕ ꯎꯄꯥꯏ ꯄꯨꯊꯣꯛꯑꯒ ꯕ꯭ꯂꯣꯀꯦꯠꯁꯤ ꯄꯥꯔꯃꯥꯅꯦꯟꯠ ꯁꯣꯂꯨꯁꯟ ꯄꯨꯔꯛꯇꯒꯦ ꯍꯥꯏꯕ ꯑꯁꯨꯝ ꯆꯠꯊꯖꯕꯅꯤ꯫ ꯑꯩꯒꯤ ꯑꯄꯥꯝꯕꯗꯤ ꯑꯩꯈꯣꯏꯒꯤ ꯅꯦꯁꯅꯦꯜ ꯍꯥꯏꯋꯦ 39 ꯍꯥꯏꯕꯗꯤ ꯗꯤꯃꯥꯄꯨꯔ ꯔꯣꯗꯁꯤ ꯃꯥꯎꯗꯒꯤ ꯄꯥꯔꯃꯥꯅꯦꯟꯠ ꯊꯤꯡꯖꯤꯟꯕ, ꯁꯤꯜ ꯇꯧꯕ, ꯑꯗꯨ ꯑꯃꯠꯇ ꯆꯠꯍꯟꯗꯕ, ꯑꯗꯨ ꯑꯇꯣꯞꯄ ꯖꯤꯔꯤ ꯂꯝꯕꯤ ꯈꯪꯗꯦ, ꯑꯣꯜꯇꯔꯅꯦꯇꯤꯚ ꯂꯝꯕꯤ ꯁꯦꯝꯃꯒ ꯆꯠꯍꯟꯕ, ꯑꯗꯨꯒ ꯃꯁꯤ ꯄꯥꯔꯃꯥꯅꯦꯟꯠꯂꯤ ꯁꯤꯜ ꯇꯧꯔꯒ ꯊꯤꯡꯖꯤꯜꯂꯕ ꯃꯇꯨꯡꯗ NSCN-IM ꯑꯗꯨꯗꯒꯤ UNC ꯃꯣꯏ ꯂꯨꯠ ꯇꯧꯅꯤꯡꯉꯥꯏ ꯂꯩꯇ꯭ꯔ ꯃꯣꯏ ꯃꯨꯠꯈ꯭ꯔꯅꯤ, ꯑꯗꯨꯒ ꯑꯟꯁꯝꯁꯨ ꯃꯨꯠꯈ꯭ꯔꯅꯤ꯫ ꯑꯗꯨꯅ ꯃꯁꯤ ꯄꯥꯟꯗꯝꯁꯤꯗ ꯑꯩꯈꯣꯏꯅ ꯆꯠꯊꯖꯕꯅꯤ꯫ ꯂꯥꯛꯂꯤꯕ ꯃꯤꯈꯜ ꯑꯁꯤꯗ ꯀꯪꯒ꯭ꯔꯦꯁꯇ ꯃꯤꯔꯦꯞ ꯑꯣꯏꯒꯗꯕꯁꯤꯡꯒꯤ ꯃꯤꯡ ꯃꯊꯪ ꯊꯥꯒꯤ ꯑꯍꯥꯟꯕ ꯆꯌꯣꯜ ꯐꯥꯎꯕꯒꯤ ꯃꯅꯨꯡꯗ ꯂꯥꯎꯊꯣꯛꯂꯕ ꯌꯥꯏ ꯍꯥꯏꯅ ꯊꯥꯖꯕ ꯌꯥꯕ ꯄꯥꯎ ꯑꯃꯅ ꯐꯣꯡꯗꯣꯔꯛꯂꯤ꯫ ꯏꯝꯄꯦꯛ ꯅ꯭ꯌꯨꯁꯅ ꯐꯪꯕ ꯄꯥꯎꯒꯤ ꯃꯇꯨꯡ ꯏꯟꯅ, ꯉꯁꯤ ꯑꯌꯨꯛ ꯑꯉꯟꯕꯗ BT ꯔꯣꯗꯇ ꯂꯩꯕ MPCC ꯑꯣꯐꯤꯁꯇ ꯑꯍꯥꯟꯕ ꯑꯣꯏꯅ ꯇꯤꯀꯦꯠ ꯀꯃꯤꯇꯤꯒꯤ ꯃꯤꯐꯝ ꯄꯥꯡꯊꯣꯛꯈ꯭ꯔꯦ꯫ ꯇꯤꯀꯦꯠ ꯄꯤꯕ ꯑꯃꯗꯤ ꯂꯥꯛꯂꯤꯕ ꯃꯤꯈꯜꯒꯤ ꯃꯇꯥꯡꯗ ꯄꯥꯔꯇꯤꯒꯤ ꯑꯣꯏꯕ ꯈꯟꯅꯅꯕꯒꯤꯗꯃꯛ ꯍꯌꯦꯡ ꯅꯨꯡꯊꯤꯜ AICCꯒꯤ ꯖꯦꯅꯔꯦꯜ ꯁꯦꯀ꯭ꯔꯦꯇꯔꯤ ꯑꯣꯏꯕꯒ ꯂꯣꯏꯅꯅ ꯃꯅꯤꯄꯨꯔꯒꯤ ꯏꯟꯆꯥꯔꯖ ꯑꯣꯏꯅ ꯊꯧ ꯄꯨꯔꯤꯕ CP ꯖꯣꯁꯤ ꯏꯝꯐꯥꯜꯗ ꯊꯨꯡꯂꯔꯒꯅꯤ꯫ ꯉꯁꯤ ꯄꯥꯡꯊꯣꯛꯈꯤꯕ ꯃꯤꯐꯝ ꯑꯗꯨꯗ chief minister Okram Ibobi, deputy chief minister Gaikhangam, MPCCꯒꯤ president TN Haokip, vice president MLA Loken, treasurer MLA K Ranjit ꯑꯃꯁꯨꯡ ꯄꯥꯔꯇꯤꯒꯤ ꯁ꯭ꯄꯣꯛꯁꯄꯔꯁꯟꯁꯤꯡꯁꯨ ꯁꯔꯨꯛ ꯌꯥꯈꯤ ꯍꯥꯏꯔꯤ꯫ ꯅꯦꯁꯅꯦꯜ ꯄꯤꯄꯜꯁ ꯄꯥꯔꯇꯤ, NPPꯒꯤ ꯄꯥꯔꯇꯤ ꯇꯤꯀꯦꯠ ꯐꯣꯔꯝ ꯊꯥꯕ ꯑꯃꯁꯨꯡ ꯄꯤꯁꯤꯟꯕꯒꯤ ꯃꯇꯝ ꯐꯦꯕ꯭ꯔꯨꯋꯥꯔꯤ 3 ꯐꯥꯎꯕ ꯁꯥꯡꯗꯣꯛꯂꯦ ꯍꯥꯏꯅ NPP ꯃꯅꯤꯄꯨꯔꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ 11ꯁꯨꯕ ꯃꯅꯤꯄꯨꯔ ꯑꯦꯁꯦꯝꯕ꯭ꯂꯤ ꯃꯤꯈꯜꯗ ꯍꯤꯌꯥꯡꯂꯝ ꯀꯣꯟꯁꯇꯤꯇ꯭ꯋꯦꯟꯁꯤꯗꯒꯤ BJP ꯃꯤꯔꯦꯞ ꯑꯣꯏꯔꯤꯕ ꯗꯣꯛꯇꯔ ꯌꯨꯝꯅꯥꯝ ꯔꯥꯙꯦꯁ꯭ꯌꯥꯝꯒ ꯀꯣꯟꯁꯇꯤꯇ꯭ꯋꯦꯟꯁꯤ ꯑꯁꯤꯒꯤ ꯍꯥꯟꯅꯒꯤ BJPꯒꯤ ꯃꯔꯨ ꯑꯣꯏꯕ ꯂꯨꯆꯤꯡꯕꯁꯤꯡ ꯑꯃꯗꯤ ꯑꯇꯣꯞꯄ ꯄꯣꯂꯤꯇꯤꯀꯦꯜ ꯄꯥꯔꯇꯤꯁꯤꯡꯗꯒꯤ ꯆꯪꯂꯛꯄ ꯂꯨꯆꯤꯡꯕꯁꯤꯡꯒ ꯁꯛꯈꯪ ꯃꯥꯏꯈꯪꯅꯕꯒꯤ ꯃꯤꯐꯝ ꯑꯃ ꯍꯤꯌꯥꯡꯂꯝ ꯀꯦꯟꯗ꯭ꯔ ꯏꯂꯦꯛꯁꯟ ꯀꯃꯤꯇꯤꯅ ꯁꯤꯟꯗꯨꯅ ꯉꯁꯤ ꯗꯣꯛꯇꯔ ꯌꯨꯝꯅꯥꯝ ꯔꯥꯙꯦꯁ꯭ꯌꯥꯝꯒꯤ ꯌꯨꯝꯗ ꯄꯥꯡꯊꯣꯛꯈ꯭ꯔꯦ꯫ ꯂꯥꯛꯂꯤꯕ 11ꯁꯨꯕ ꯃꯅꯤꯄꯨꯔ ꯑꯦꯁꯦꯝꯕ꯭ꯂꯤ ꯏꯂꯦꯛꯁꯟꯗ ꯃꯅꯤꯄꯨꯔ ꯄꯤꯄꯜꯁ ꯄꯥꯔꯇꯤ, MPPꯒꯤ ꯃꯤꯔꯦꯞ ꯑꯣꯏꯅꯤꯡꯕꯁꯤꯡꯅ ꯄꯥꯔꯇꯤ ꯑꯁꯤꯒꯤ ꯑꯣꯐꯤꯁꯇꯒꯤ ꯑꯦꯄ꯭ꯂꯤꯀꯦꯁꯟ ꯐꯣꯔꯝ ꯂꯧꯗꯨꯅ ꯂꯥꯛꯂꯤꯕ ꯐꯦꯕ꯭ꯔꯨꯋꯥꯔꯤ 4 ꯐꯥꯎꯕꯒꯤ ꯃꯅꯨꯡꯗ ꯊꯥꯖꯤꯜꯂꯛꯄ ꯌꯥꯒꯅꯤ ꯍꯥꯏꯅ ꯄꯥꯔꯇꯤ ꯑꯁꯤꯅ ꯊꯥꯗꯣꯔꯛꯄ ꯆꯦꯔꯣꯜ ꯑꯃꯅ ꯍꯥꯏꯔꯛꯂꯤ꯫ ꯑꯃꯔꯣꯝꯗ, MPPꯒꯤ ꯆꯍꯤ 40 ꯍꯦꯟꯅ ꯄꯥꯎꯈꯣꯜꯂꯣꯏ ꯑꯣꯏꯔꯝꯈꯤꯕ ꯈ꯭ꯋꯥꯏ ꯅꯥꯒꯥꯃꯄꯥꯜ ꯕ꯭ꯔꯍꯃꯄꯨꯔꯗꯒꯤ ꯅꯣꯡꯊꯣꯝꯕꯝ ꯁꯔꯠꯅ ꯂꯩꯈꯤꯗꯕꯗ ꯄꯥꯔꯇꯤ ꯑꯁꯤꯅ ꯑꯋꯥꯕ ꯐꯣꯡꯗꯣꯛꯇꯨꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯈ꯭ꯔꯦ ꯍꯥꯏꯅꯁꯨ ꯄꯥꯔꯇꯤ ꯑꯁꯤꯒꯤ ꯖꯦꯅꯔꯦꯜ ꯁꯦꯀ꯭ꯔꯦꯇꯔꯤ ꯑꯦꯗꯃꯤꯅꯤꯁꯇ꯭ꯔꯦꯁꯟ S Dilip ꯁꯤꯡꯅ ꯊꯥꯗꯣꯔꯛꯄ ꯆꯦꯔꯣꯜ ꯑꯃꯅ ꯄꯥꯎꯖꯦꯜꯂꯛꯂꯤ꯫ ꯃꯅꯤꯄꯨꯔ ꯄ꯭ꯔꯗꯦꯁ ꯇ꯭ꯔꯤꯅꯃꯨꯜ ꯀꯪꯒ꯭ꯔꯦꯁꯀꯤ ꯑꯦꯛꯇꯤꯡ ꯄ꯭ꯔꯦꯁꯤꯗꯦꯟꯠ ꯑꯣꯏꯅ ꯊꯧ ꯄꯨꯔꯛꯈꯤꯕ ꯇꯣꯡꯕ꯭ꯔꯝ ꯔꯣꯕꯤꯟꯗ꯭ꯔꯣ ꯉꯁꯤ ꯑꯣꯜ ꯏꯟꯗꯤꯌꯥ ꯇ꯭ꯔꯤꯅꯃꯨꯜ ꯀꯪꯒ꯭ꯔꯦꯁꯅ ꯊꯣꯛꯄ ꯑꯣꯔꯗꯔ ꯑꯃꯒꯤ ꯃꯇꯨꯡ ꯏꯟꯅ MPTCꯒꯤ ꯄ꯭ꯔꯦꯁꯤꯗꯦꯟꯠ ꯑꯣꯏꯅ ꯊꯧ ꯄꯨꯍꯟꯈ꯭ꯔꯦ꯫ ꯃꯍꯥꯕꯂꯤ ꯍꯥꯎꯀꯤꯞ ꯕꯦꯡꯛꯗ ꯂꯩꯕ ꯄꯥꯔꯇꯤ ꯑꯁꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ AITCꯒꯤ ꯑꯣꯕꯖꯔꯚꯔ ꯁꯝꯔꯥꯠ ꯇꯣꯄꯥꯗꯥꯔꯅ ꯍꯧꯖꯤꯛ ꯆꯠꯊꯔꯤꯕ ꯏꯀꯣꯅꯣꯃꯤꯛ ꯕ꯭ꯂꯣꯀꯦꯠ ꯑꯁꯤ BJPꯅ ꯇꯧꯍꯟꯕ ꯕ꯭ꯂꯣꯀꯦꯠꯅꯤ, ꯑꯗꯨꯒ ꯁꯣꯁꯤꯌꯦꯜ ꯕꯣꯏꯀꯣꯠꯅ ꯀꯪꯒ꯭ꯔꯦꯁ ꯄꯥꯔꯇꯤꯅ ꯇꯧꯍꯟꯕꯅꯤ ꯍꯥꯏꯅ ꯃꯔꯥꯜ ꯁꯤꯈꯤ꯫ ꯃꯍꯥꯛꯅ ꯍꯥꯏꯈꯤꯕꯗ, ꯍꯥꯟꯅꯒꯤ ꯄ꯭ꯔꯦꯁꯤꯗꯦꯟꯠ ꯀꯤꯝ ꯒꯥꯡꯇꯦꯅ ꯄꯥꯔꯇꯤꯗꯒꯤ ꯇꯣꯛꯈ꯭ꯔꯕ ꯃꯇꯨꯡ ꯄꯥꯔꯇꯤ ꯃꯄꯥꯡꯒꯜ ꯁꯣꯟꯊꯕꯒꯤ ꯋꯥꯐꯝ ꯂꯩꯇꯦ꯫ ꯃꯃꯥꯡꯗ ꯄꯥꯡꯊꯣꯛꯈꯤꯕ ꯃꯤꯈꯜꯗ ꯃꯤꯌꯥꯝꯅ ꯌꯥꯕꯤꯗꯨꯅ ꯄꯥꯔꯇꯤ ꯑꯁꯤꯒꯤ ꯀꯦꯟꯗꯤꯗꯦꯠ ꯇꯔꯦꯠ ꯄꯨꯊꯣꯛꯄ ꯉꯝꯈꯤ꯫ ꯑꯗꯨꯕꯨ ꯃꯁꯥꯒꯤ ꯀꯥꯟꯅꯕ ꯌꯦꯡꯂꯒ ꯄꯥꯔꯇꯤ ꯊꯥꯗꯣꯛꯈꯤꯕ ꯉꯥꯛꯇꯅꯤ꯫ ꯂꯥꯛꯂꯤꯕ ꯃꯤꯈꯜ ꯑꯁꯤꯗꯁꯨ ꯃꯅꯤꯄꯨꯔꯒꯤ ꯃꯤꯌꯥꯝꯅ ꯄꯥꯔꯇꯤ ꯑꯁꯤꯗ ꯊꯥꯖꯕ ꯊꯝꯗꯨꯅ ꯒꯚꯔꯟꯃꯦꯟꯠ ꯁꯦꯝꯕꯗ ꯑꯆꯧꯕ ꯊꯧꯗꯥꯡ ꯂꯧꯒꯅꯤ ꯍꯥꯏꯕꯒꯤ ꯊꯥꯖꯕ ꯂꯩ ꯍꯥꯏꯅ ꯐꯣꯡꯗꯣꯛꯈꯤ꯫ ꯄꯥꯔꯇꯤ ꯑꯁꯤꯒꯤ ꯅꯧꯅ ꯄ꯭ꯔꯦꯁꯤꯗꯦꯟꯠ ꯑꯣꯏꯅ ꯊꯧ ꯄꯨꯈ꯭ꯔꯕ ꯇꯣꯡꯕ꯭ꯔꯝ ꯔꯣꯕꯤꯟꯗ꯭ꯔꯣꯅ ꯀꯠꯊꯣꯛꯄ ꯑꯃꯒ ꯂꯣꯏꯅꯅ ꯊꯃꯣꯏ ꯁꯦꯡꯅ ꯃꯤꯌꯥꯝꯒꯤꯗꯃꯛ ꯊꯕꯛ ꯇꯧꯈꯤꯒꯅꯤ ꯍꯥꯏꯅ ꯐꯣꯡꯗꯣꯛꯈꯤ꯫ Are ruling for last 15 years. They are not making any development for Manipur. And the BJP government is also, before the election, giving big dialogues, but after the election, they have not done anything for the Manipur. The economical blockage has been done by the BJP government and the social blockage has been done by the Congress government. We are fighting against these two forces, and I am sure the people of Manipur will certainly give their mandate again in the leadership of T. Ravindra Singh this time. ꯂꯥꯛꯂꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟꯗ ꯅꯦꯁꯅꯦꯂꯤꯁ ꯀꯣꯡꯒ꯭ꯔꯦꯁ ꯄꯥꯔꯇꯤꯗꯒꯤ ꯃꯤꯔꯦꯞ ꯑꯣꯏꯒꯅꯤ ꯍꯥꯏꯅ ꯐꯣꯔꯝ ꯂꯧꯈꯤꯕ ꯏꯟꯇꯦꯟꯗꯤꯡ ꯀꯦꯟꯗꯤꯗꯦꯠꯁꯤꯡꯅ ꯐꯣꯔꯝꯁꯤꯡ ꯑꯊꯨꯕ ꯃꯇꯝꯗ ꯊꯥꯒꯠꯂꯛꯅꯕ ꯈꯪꯍꯜꯂꯛꯂꯤ꯫ ꯏꯂꯦꯛꯁꯟ ꯅꯛꯁꯤꯜꯂꯛꯄꯒ ꯂꯣꯏꯅꯅ ꯄꯥꯔꯇꯤ ꯑꯁꯤꯗꯒꯤ ꯃꯤꯔꯦꯞ ꯑꯣꯏꯅꯤꯡꯕꯁꯤꯡꯅ ꯇꯤꯀꯦꯠ ꯂꯥꯎꯊꯣꯛꯄꯤꯔꯣ ꯍꯥꯏꯅ ꯇꯛꯁꯤꯜꯂꯛꯄ ꯀꯌꯥ ꯂꯩꯕ ꯑꯁꯤꯅ ꯃꯔꯝ ꯑꯣꯏꯔꯒ ꯑꯊꯨꯕ ꯃꯇꯝꯗ ꯇꯤꯀꯦꯠ ꯂꯥꯎꯊꯣꯛꯅꯕ ꯐꯣꯔꯝ ꯂꯧꯕꯤꯈꯤꯕꯁꯤꯡꯅ ꯐꯣꯔꯝ ꯊꯥꯖꯤꯟꯕꯒꯤ ꯑꯄꯤꯕ ꯃꯇꯝ ꯖꯅꯋꯥꯔꯤ 30ꯒꯤ ꯃꯃꯥꯡꯗ ꯄꯤꯈꯠꯄꯤꯌꯨ ꯍꯥꯏꯅ ꯉꯁꯤ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕꯗ ꯄꯥꯔꯇꯤ ꯑꯁꯤꯒꯤ ꯃꯅꯤꯄꯨꯔ ꯁ꯭ꯇꯦꯠꯀꯤ ꯄ꯭ꯔꯦꯁꯤꯗꯦꯟꯠ ꯁꯣꯔꯥꯝ ꯏꯕꯣꯌꯥꯏꯃꯅ ꯐꯣꯡꯗꯣꯛꯈꯤ꯫ ꯂꯣꯏꯅꯅ ꯄꯥꯔꯇꯤ ꯑꯁꯤꯒꯤ ꯏꯂꯦꯛꯁꯟꯒꯤ ꯃꯦꯅꯤꯐꯦꯁꯇꯣꯁꯨ ꯏꯀꯨꯏ ꯀꯨꯏꯗꯅ ꯐꯣꯡꯅꯅꯕ ꯊꯧꯔꯥꯡ ꯂꯩꯔꯦ ꯑꯃꯁꯨꯡ ꯃꯃꯥꯡꯗ BJPꯒꯤ ꯇꯤꯀꯦꯠ ꯇꯥꯟꯅꯔꯝꯕ ꯀꯩꯔꯥꯎ ꯀꯦꯟꯗ꯭ꯔꯒꯤ ꯏꯟꯇꯦꯟꯗꯤꯡ ꯀꯦꯟꯗꯤꯗꯦꯠ MI ꯈꯥꯟꯅ NCPꯗ ꯌꯥꯎꯔꯛꯄꯗ ꯄꯥꯔꯇꯤ ꯑꯁꯤꯅ ꯇꯔꯥꯝꯅ ꯑꯣꯛꯂꯤ ꯍꯥꯏꯅꯁꯨ ꯃꯍꯥꯛꯅ ꯃꯈꯥ ꯇꯥꯈꯤ꯫ ꯑꯩꯈꯣꯏ ꯅꯦꯁꯅꯦꯂꯤꯁ ꯀꯪꯒ꯭ꯔꯦꯁ ꯄꯥꯔꯇꯤ ꯑꯁꯤꯒꯤ ꯃꯦꯅꯤꯐꯦꯁꯇꯣꯁꯨ ꯊꯨꯅ ꯐꯣꯡꯖꯔꯒꯅꯤ꯫ ꯄꯥꯔꯇꯤ ꯑꯁꯤꯒꯤ ꯃꯦꯅꯤꯐꯦꯁꯇꯣ ꯑꯁꯤꯗꯩꯗ ꯑꯩꯈꯣꯏꯒꯤ ꯏꯃꯥ ꯂꯩꯕꯥꯛ ꯃꯅꯤꯄꯨꯔ ꯑꯁꯤꯒꯤ ꯅꯨꯡꯁꯤꯖꯔꯕ ꯈꯨꯟꯅꯥꯏ ꯃꯤꯌꯥꯝꯒꯤꯗꯃꯛꯇ ꯌꯥꯏꯐꯅꯕ ꯄꯥꯔꯇꯤ ꯑꯁꯤꯅ ꯀꯔꯝꯕ ꯃꯑꯣꯡꯗ ꯊꯧꯔꯝ ꯂꯧꯈꯠꯂꯛꯀꯗꯒꯦ ꯍꯥꯏꯕꯗꯨ ꯐꯣꯡꯂꯛꯂꯤꯕ ꯃꯦꯅꯤꯐꯦꯁꯇꯣ ꯑꯗꯨꯗ ꯃꯌꯥꯝꯅ ꯊꯦꯡꯅꯕꯤꯕ ꯑꯃꯗꯤ ꯅꯩꯅꯕꯤꯕ ꯐꯪꯕꯤꯒꯅꯤ꯫ ꯄꯥꯔꯇꯤ ꯑꯁꯤ ꯍꯧꯖꯤꯛ ꯐꯥꯎꯕꯗ ꯃꯤꯑꯣꯏ ꯀꯌꯥꯅ ꯌꯥꯎꯕꯤꯔꯛꯄ ꯑꯃꯗꯤ ꯑꯇꯩ ꯑꯇꯩ ꯄꯥꯔꯇꯤꯗꯒꯤ ꯆꯪꯁꯤꯟꯕꯤꯔꯛꯄ ꯀꯌꯥ ꯂꯦꯞꯇꯔꯤ꯫ ꯑꯗꯨꯕꯨ ꯆꯪꯕꯤꯔꯛꯏꯕ ꯈꯨꯗꯤꯡꯃꯛꯇꯣ ꯑꯩꯈꯣꯏꯅ ꯑꯃꯃꯝꯗ ꯑꯣꯏꯅ ꯔꯤꯁꯦꯞꯁꯟ ꯇꯧꯕꯒꯤ ꯑꯩꯈꯣꯏꯒꯤ ꯃꯦꯗꯤꯌꯥꯒꯤ ꯊꯣꯡꯗ ꯂꯣꯏꯅ ꯐꯣꯡꯗꯣꯛꯆꯈꯤꯗ꯭ꯔꯕꯁꯨ, ꯉꯁꯤꯒꯨꯝꯕ ꯑꯩꯈꯣꯏꯒꯤ ꯉꯁꯤꯒꯨꯝꯕ ꯄ꯭ꯔꯦꯁ ꯀꯟꯐꯔꯦꯟꯁ ꯑꯃ ꯄꯥꯡꯊꯣꯛꯆꯕꯁꯤꯗꯩꯗ ꯀꯩꯔꯥꯎ ꯀꯣꯟꯁꯇꯤꯇ꯭ꯌꯨꯑꯦꯟꯁꯤꯒꯤ ꯃꯤꯔꯦꯞ ꯑꯣꯏꯅ ꯑꯩꯈꯣꯏꯒꯤ ꯄꯥꯔꯇꯤꯒꯤ ꯑꯣꯏꯅ ꯁꯣꯏꯗꯅꯃꯛꯀꯤ ꯇꯤꯀꯦꯠ ꯄꯤꯔꯅꯦꯅ ꯑꯩꯈꯣꯏꯅ ꯈꯟꯖꯕ MI ꯈꯥꯟ ꯇꯔꯥꯝꯅ ꯑꯣꯛꯆꯕꯒ ꯂꯣꯏꯅꯅ ꯃꯥꯕꯨ ꯌꯥꯎꯕꯤꯔꯛꯄꯁꯤꯗꯩꯗ ꯑꯩꯈꯣꯏꯅ ꯑꯌꯥꯕ, ꯑꯦꯖ ꯑꯦ ꯄ꯭ꯔꯁꯤꯗꯦꯟ, ꯑꯩ ꯏꯁꯥꯃꯛꯅ ꯃꯥꯒꯤ ꯀꯩꯅꯣꯁꯤ ꯉꯁꯤ ꯂꯥꯎꯊꯣꯛꯆꯕꯒꯤ ꯈꯨꯗꯣꯡꯆꯥꯕꯁꯤ ꯐꯪꯖꯩ꯫ BJP state executive ꯀꯃꯤꯇꯤꯒꯤ ꯃꯦꯝꯕꯔ ꯑꯃ ꯑꯣꯏꯔꯤꯕ ꯍꯔꯦꯁ꯭ꯋꯔ ꯒꯣꯁ꯭ꯋꯥꯃꯤꯕꯨ ꯏꯝꯐꯥꯜ ꯁꯦꯟꯇ꯭ꯔꯦꯜ ꯗꯤꯁꯇ꯭ꯔꯤꯛꯀꯤ ꯑꯦꯗꯃꯤꯅꯤꯁꯇ꯭ꯔꯦꯁꯟꯒꯤ ꯗ꯭ꯌꯨꯇꯤ ꯏꯟꯆꯥꯔꯖ ꯑꯣꯏꯅ ꯊꯧ ꯄꯨꯔꯒꯅꯤ ꯍꯥꯏꯅ ꯄꯥꯔꯇꯤ ꯑꯁꯤꯒꯤ ꯆꯦꯔꯣꯜ ꯑꯃꯅ ꯍꯥꯏꯔꯛꯂꯤ꯫ ꯏꯟꯇꯔ ꯗꯤꯁꯇ꯭ꯔꯤꯛ ꯆꯦꯟꯕ ꯄꯦꯁꯦꯟꯖꯔ ꯒꯥꯔꯤꯁꯤꯡꯒꯤ ꯚꯥꯔꯥ ꯍꯦꯟꯒꯠꯂꯛꯄꯒꯤ ꯃꯇꯥꯡꯗ ꯅꯣꯡꯃꯒꯤ ꯑꯣꯏꯕ ꯈꯟꯅ ꯅꯩꯅꯕꯒꯤ ꯊꯧꯔꯝ ꯄꯥꯡꯊꯣꯛꯈ꯭ꯔꯦ꯫ ꯑꯣꯜ ꯃꯅꯤꯄꯨꯔ ꯁ꯭ꯇꯨꯗꯦꯟꯠꯁ ꯌꯨꯅꯤꯌꯟꯅ ꯁꯤꯟꯗꯨꯅ ꯄꯥꯡꯊꯣꯛꯈꯤꯕ ꯊꯧꯔꯝ ꯑꯗꯨꯗ ꯇ꯭ꯔꯥꯟꯁꯄꯣꯔꯇꯔꯁ ꯑꯦꯟ ꯗ꯭ꯔꯥꯏꯚꯔꯁ ꯀꯥꯎꯟꯁꯤꯜ, TDC, ꯑꯃꯁꯨꯡ ꯁ꯭ꯇꯦꯠ ꯑꯁꯤꯒꯤ ꯇꯝꯄꯥꯛꯀꯤ ꯗꯤꯁꯇ꯭ꯔꯤꯛ ꯃꯔꯤꯗ ꯂꯩꯔꯤꯕ ꯇ꯭ꯔꯥꯟꯁꯄꯣꯔꯇꯔ ꯑꯦꯁꯣꯁꯤꯌꯦꯁꯟꯁꯤꯡꯒꯤ ꯃꯤꯍꯨꯠꯁꯤꯡꯁꯨ ꯁꯔꯨꯛ ꯌꯥꯈꯤ꯫ DM college ꯀꯦꯝꯄꯁꯇ ꯂꯩꯕ ꯑꯦꯝꯁꯨꯒꯤ ꯃꯌꯥꯏ ꯂꯣꯏꯁꯪꯗ ꯄꯥꯡꯊꯣꯛꯈꯤꯕ ꯊꯧꯔꯝ ꯑꯗꯨꯗ ꯑꯦꯝꯁꯨꯒꯤ ꯄ꯭ꯔꯦꯁꯤꯗꯦꯟꯠ S Subhas ꯆꯟꯗ꯭ꯔꯅ UNCꯅ ꯀꯧꯔꯤꯕ ꯏꯀꯣꯅꯣꯃꯤꯛ ꯕ꯭ꯂꯣꯀꯦꯗ ꯑꯁꯤꯅ ꯃꯤꯌꯥꯝꯗ ꯈꯝ ꯊꯦꯡꯅ ꯑꯋꯥꯕ ꯄꯤꯔꯦ ꯍꯥꯏꯈꯤ꯫ ꯃꯍꯥꯛꯅ ꯃꯈꯥ ꯇꯥꯔꯗꯨꯅ ꯃꯤꯌꯥꯝꯅ ꯑꯁꯨꯛ ꯋꯥꯅꯔꯤꯉꯩ ꯆꯩꯔꯛ ꯑꯁꯤꯗ ꯄꯦꯁꯦꯟꯖꯔ ꯒꯥꯔꯤꯁꯤꯡꯒꯤ ꯚꯥꯔꯥ ꯍꯦꯟꯒꯠꯂꯛꯄ ꯑꯁꯤꯅ ꯑꯃꯨꯛꯀ ꯍꯦꯟꯅ ꯈꯨꯗꯣꯡꯊꯤꯕ ꯃꯥꯌꯣꯛꯅꯍꯜꯂꯦ꯫ ꯅꯥꯀꯜ ꯑꯃꯔꯣꯝꯗ ꯄꯦꯇ꯭ꯔꯣꯜ ꯄꯝꯞꯁꯤꯡꯗ ꯄꯦꯇ꯭ꯔꯣꯜ ꯑꯃꯁꯨꯡ ꯗꯤꯖꯜ ꯊꯥꯎꯁꯤꯡ ꯆꯥꯡ ꯅꯥꯏꯅ ꯐꯪꯗ꯭ꯔꯕꯁꯨ ꯂꯝꯕꯤ ꯁꯣꯔꯣꯛꯀꯤ ꯃꯇꯥꯏꯗ ꯄꯦꯇ꯭ꯔꯣꯜ ꯑꯃꯁꯨꯡ ꯗꯤꯖꯜ ꯊꯥꯎꯁꯤꯡ ꯃꯔꯥꯡ ꯀꯥꯏꯅ ꯐꯪꯂꯤ꯫ ꯃꯔꯤ ꯂꯩꯅꯕ ꯗꯤꯄꯥꯔꯠꯃꯦꯟꯠꯀꯤ ꯑꯌꯥꯕ ꯌꯥꯎꯗꯅ ꯇ꯭ꯔꯥꯟꯁꯄꯣꯔꯇꯔ ꯑꯦꯁꯣꯁꯤꯌꯦꯁꯟꯁꯤꯡꯅ ꯈꯨꯗꯛꯇ ꯚꯥꯔꯥ ꯍꯦꯟꯒꯠꯅꯕ ꯈꯣꯡꯊꯥꯡ ꯂꯧꯈꯠꯂꯛꯂꯤꯕꯁꯤ ꯍꯟꯗꯣꯛꯄꯤꯅꯕ ꯃꯍꯥꯛꯅ ꯑꯥꯄꯤꯜ ꯇꯧꯈꯤ꯫ ꯉꯁꯤꯒꯤ ꯈꯟꯅ ꯅꯩꯅꯕ ꯑꯗꯨꯗ ꯏꯀꯣꯅꯣꯃꯤꯛ ꯕ꯭ꯂꯣꯀꯦꯗ ꯑꯁꯤꯅ ꯃꯔꯝ ꯑꯣꯏꯔꯒ ꯊꯥꯎ ꯐꯪꯗꯕꯒꯤ ꯑꯋꯥꯕ ꯃꯥꯌꯣꯛꯅꯔꯤꯕ ꯄꯦꯁꯦꯟꯖꯔ ꯒꯥꯔꯤꯁꯤꯡꯒꯤꯗꯃꯛ ꯑꯀꯛꯅꯕ ꯄꯣꯂꯤꯁꯤ ꯑꯃ ꯁꯦꯝꯕꯤꯅꯕ ꯒꯚꯔꯟꯃꯦꯟꯠꯇ ꯇꯛꯁꯤꯟꯕ, ꯂꯣꯏꯅꯅ ꯄꯣꯂꯤꯁꯤ ꯑꯁꯤ ꯁꯦꯝꯗ꯭ꯔꯤ ꯐꯥꯎꯕꯗꯤ ꯍꯥꯟꯅ ꯂꯧꯔꯝꯕ ꯚꯥꯔꯥꯗꯒꯤ ꯍꯦꯟꯒꯠꯇꯕ ꯍꯥꯏꯅ ꯉꯁꯤꯒꯤ ꯃꯤꯐꯝ ꯑꯗꯨꯅ ꯋꯥꯔꯦꯞ ꯂꯧꯈꯤ꯫ ꯚꯥꯔꯥ ꯍꯦꯟꯒꯠꯄꯁꯤꯅ ꯍꯧꯖꯤꯛ ꯍꯧꯖꯤꯛ ꯂꯩꯔꯤꯕ ꯃꯅꯤꯄꯨꯔ ꯃꯤꯌꯥꯝꯅ ꯊꯦꯡꯅꯔꯤꯕ ꯑꯩꯈꯣꯏꯒꯤ ꯑꯋꯥꯕꯁꯦ, ꯃꯁꯤꯒꯤ ꯆꯞ ꯆꯥꯕ ꯁꯣꯂꯨꯁꯟ ꯑꯃꯗꯤ ꯅꯠꯇꯕ ꯍꯥꯏꯇꯥꯔꯦ꯫ ꯃꯁꯤꯅ ꯃꯤꯌꯥꯝ ꯄꯨꯝꯕ ꯅꯨꯡꯉꯥꯏꯍꯟꯕ ꯅꯠꯇ꯭ꯔꯒꯅ ꯃꯁꯤꯅ ꯃꯤꯌꯥꯝ ꯄꯨꯝꯕ ꯄꯦꯜꯍꯟꯕ ꯅꯠꯇꯕꯅ ꯃꯔꯝ ꯑꯣꯏꯔꯀꯥꯟꯗ ꯑꯩꯈꯣꯏ ꯑꯁꯤꯒꯨꯝꯕ ꯏꯀꯣꯅꯣꯃꯤꯛ ꯕ꯭ꯂꯣꯀꯦꯠꯁꯦ, ꯃꯁꯤꯅ ꯄꯤꯔꯤꯕ ꯆꯩꯊꯦꯡꯁꯤ ꯑꯩꯈꯣꯏ ꯃꯇꯧ ꯀꯔꯝꯅ ꯊꯦꯡꯅꯒꯗꯒꯦ ꯍꯥꯏꯕ ꯑꯩꯈꯣꯏꯒꯤ ꯑꯗꯨꯒꯨꯝꯕ ꯁꯣꯂꯨꯁꯟ ꯑꯃ ꯊꯤꯃꯤꯟꯅꯕ ꯌꯥꯕꯒꯤ ꯑꯗꯨꯒꯨꯝꯕ ꯋꯦ ꯑꯃꯗ ꯄꯨꯁꯤꯜꯂꯛꯅꯕ ꯍꯣꯠꯅꯔꯀꯥꯟꯗꯗꯤ ꯑꯩꯈꯣꯏ ꯉꯁꯤ ꯑꯦꯝꯁꯨꯅ ꯑꯁꯤꯒꯨꯝꯕ ꯋꯥꯟ ꯗꯦ ꯄꯕ꯭ꯂꯤꯛ ꯗꯥꯏꯂꯣꯒꯁꯦ ꯁꯤꯟꯕꯅꯤ꯫ ꯇ꯭ꯔꯥꯟꯁꯄꯣꯔꯇꯔ ꯑꯃꯁꯨꯡ ꯇꯦꯡꯀꯔ ꯗ꯭ꯔꯥꯏꯚꯔꯁ ꯌꯨꯅꯤꯌꯟꯅ ꯍꯌꯦꯡ ꯑꯌꯨꯛ ꯐꯥꯎꯕꯒꯤ ꯃꯅꯨꯡꯗ ꯗꯤꯄꯣꯗ ꯊꯥꯎ ꯊꯥꯗ꯭ꯔꯕꯗꯤ ꯍꯌꯦꯡꯗꯒꯤ ꯍꯧꯅ ꯄꯦꯁꯦꯟꯖꯔ ꯄꯨꯕ ꯃꯈꯜ ꯑꯃꯠꯇꯒꯤ ꯒꯥꯔꯤ ꯆꯦꯟꯗꯕꯒ ꯂꯣꯏꯅꯅ ꯃꯥꯂꯣꯝꯗ ꯂꯩꯕ ꯑꯣꯏꯜ ꯗꯤꯄꯣꯗ ꯊꯧꯖꯤꯟꯗꯨꯅ ꯊꯝꯂꯒꯅꯤ ꯍꯥꯏꯅ United Bus Owner Welfare Association of Manipurꯅ ꯐꯣꯡꯗꯣꯔꯛꯂꯤ꯫ ꯉꯁꯤ ꯅꯨꯃꯤꯗꯥꯡ ꯋꯥꯏꯔꯝ ꯒꯥꯟꯙꯤ ꯑꯦꯚꯦꯅ꯭ꯌꯨꯗ ꯂꯩꯕ ꯑꯦꯁꯣꯁꯤꯌꯦꯁꯟ ꯑꯁꯤꯒꯤ ꯑꯣꯐꯤꯁꯇ ꯄꯥꯎꯃꯤꯁꯤꯡꯒ ꯎꯅꯕ ꯑꯃꯗ ꯑꯦꯁꯣꯁꯤꯌꯦꯁꯟ ꯑꯁꯤꯒꯤ ꯖꯦꯅꯔꯦꯜ ꯁꯦꯀ꯭ꯔꯦꯇꯔꯤ ꯕ꯭ꯔꯍꯃꯆꯥꯔꯤꯃꯌꯨꯝ ꯙꯅꯕꯤꯔ ꯁꯔꯃꯅ ꯊꯥ ꯑꯁꯤꯒꯤ ꯇꯥꯡ 29ꯗ ꯏꯝꯐꯥꯜ ꯖꯤꯔꯤꯕꯥꯝ ꯂꯝꯕꯤꯒꯤ ꯑꯋꯥꯡꯈꯨꯜ ꯑꯃꯗꯤ ꯏꯔꯪꯒꯤ ꯃꯔꯛꯇ ꯑꯣꯏꯜ ꯇꯦꯡꯀꯔ ꯑꯅꯤꯗ NSCN-IMꯅꯤ ꯆꯤꯡꯅꯕꯁꯤꯡꯅ ꯅꯣꯡꯃꯩꯅ ꯀꯥꯞꯁꯤꯟꯗꯨꯅ ꯗ꯭ꯔꯥꯏꯚꯔ ꯑꯃꯗꯤ ꯍꯦꯟꯗꯤꯃꯦꯟ ꯁꯤꯅꯤꯡꯆꯤꯠ ꯍꯤꯡꯍꯧꯕ ꯑꯃꯗꯤ ꯒꯥꯔꯤꯗ ꯑꯀꯥꯏ ꯑꯇꯣꯏ ꯊꯣꯛꯍꯟꯈꯤꯕ ꯊꯧꯑꯣꯡ ꯑꯗꯨ ꯑꯦꯁꯣꯁꯤꯌꯦꯁꯟ ꯑꯁꯤꯅ ꯑꯀꯟꯕ ꯃꯑꯣꯡꯗ ꯀꯟꯗꯦꯝ ꯇꯧꯏ꯫ ꯑꯗꯨꯕꯨ UNCꯅ ꯆꯠꯊꯔꯤꯕ ꯏꯀꯣꯅꯣꯃꯤꯛ ꯕ꯭ꯂꯣꯀꯦꯠ ꯃꯅꯨꯡꯗ ꯃꯤꯌꯥꯝꯅ ꯊꯥꯎ ꯐꯪꯍꯟꯗꯕꯒꯤ ꯑꯋꯥꯕ ꯀꯌꯥ ꯃꯥꯌꯣꯛꯅꯔꯤꯉꯩ ꯁꯔꯛꯇ ꯄꯝꯁꯤꯡꯗ ꯊꯥꯎ ꯊꯥꯗꯕ ꯍꯥꯏꯕꯁꯤ ꯅꯥꯀꯣꯏꯅꯅ UNCꯕꯨ ꯁꯧꯒꯠꯂꯤ ꯍꯥꯏꯕꯅꯤ꯫ ꯂꯣꯏꯅꯅ IOCꯅ ꯇꯦꯡꯀꯔ ꯌꯨꯅꯤꯌꯟꯒꯤ ꯃꯊꯛꯇ ꯑꯦꯛꯁꯟ ꯂꯧꯗꯕ ꯍꯥꯏꯕꯁꯤꯁꯨ UNC ꯁꯧꯒꯠꯂꯤ ꯇꯥꯛꯄꯅꯤ꯫ ꯍꯤꯔꯝ ꯑꯁꯤꯒꯤ ꯃꯇꯥꯡꯗ ꯃꯅꯤꯄꯨꯔꯒꯤ CSO ꯑꯃꯗꯤ ꯃꯍꯩꯔꯣꯏ ꯁꯪꯁꯊꯥꯟꯁꯤꯡꯅꯁꯨ ꯃꯇꯦꯡ ꯄꯥꯡꯕꯤꯌꯨ ꯍꯥꯏꯅ ꯙꯅꯕꯤꯔꯅ ꯐꯣꯡꯗꯣꯛꯈꯤ꯫ ꯄꯝꯗ ꯊꯥꯎ ꯊꯥꯗꯕꯒꯤ ꯈꯣꯡꯖꯪ ꯆꯪꯁꯤꯜꯂꯤꯕ ꯑꯁꯦ ꯇ꯭ꯔꯥꯟꯁꯄꯣꯔꯇꯔ ꯌꯨꯅꯤꯌꯟꯅ ꯑꯀꯟꯕ ꯃꯑꯣꯡꯗ ꯀꯟꯗꯦꯝ ꯇꯧꯏ꯫ ꯇꯦꯡꯀꯔꯁꯤꯡꯗ ꯌꯥꯎꯔꯤꯕ ꯊꯥꯎꯁꯤꯡꯗꯨꯗꯤ ꯃꯤꯌꯥꯝꯗ ꯐꯪꯍꯟꯗꯕ ꯍꯥꯏꯕꯁꯦ ꯅꯥꯀꯣꯏꯅꯅ UNCꯒꯤ ꯕ꯭ꯂꯣꯀꯦꯠ ꯁꯧꯒꯠꯄꯅꯤ ꯍꯥꯏꯅ ꯇ꯭ꯔꯥꯟꯁꯄꯣꯔꯇꯔꯁꯤꯡꯅ ꯂꯧꯒꯅꯤ꯫ ꯃꯅꯤꯄꯨꯔ ꯒꯚꯔꯟꯃꯦꯟꯠꯅ ꯍꯌꯦꯡ ꯑꯌꯨꯛ ꯐꯥꯎꯕꯒꯤ ꯃꯅꯨꯡꯗ ꯄꯦꯁꯦꯟꯖꯔ ꯁꯥꯔꯚꯤꯁ ꯇꯧꯔꯤꯕ ꯚꯦꯍꯤꯀꯜꯁꯤꯡꯗ ꯊꯥꯎ ꯐꯪꯍꯟꯗ꯭ꯔꯕꯗꯤ ꯃꯅꯤꯄꯨꯔꯗ ꯆꯦꯜꯂꯤꯕ ꯄꯦꯁꯦꯟꯖꯔ ꯁꯥꯔꯚꯤꯁ ꯇꯧꯔꯤꯕ ꯚꯦꯍꯤꯀꯜ ꯈꯨꯗꯤꯡꯃꯛꯅ ꯃꯥꯂꯣꯝꯗ ꯂꯩꯔꯤꯕ ꯑꯩꯈꯣꯏꯒꯤ IOCꯒꯤ ꯗꯤꯄꯣꯗ ꯊꯧꯖꯤꯜꯂꯒ ꯊꯝꯂꯅꯤ꯫ ꯃꯁꯤꯗ ꯊꯣꯔꯛꯄ ꯑꯐ ꯐꯠꯇ ꯈꯨꯗꯤꯡꯃꯛ ꯃꯅꯤꯄꯨꯔ ꯒꯚꯔꯟꯃꯦꯟꯠ ꯑꯃꯗꯤ IOCꯅ ꯄꯨꯒꯗꯕꯅꯤ꯫ ꯊꯥꯎ ꯊꯥꯗꯣꯛꯇꯕꯒꯤ ꯈꯣꯡꯖꯪ ꯆꯪꯁꯤꯜꯂꯤꯕ ꯇꯦꯡꯀꯔ ꯌꯨꯅꯤꯌꯟꯒꯤ ꯃꯊꯛꯇ ꯃꯅꯤꯄꯨꯔꯗ ꯂꯩꯔꯤꯕ ꯁꯤꯚꯤꯜ ꯑꯣꯔꯒꯅꯥꯏꯖꯦꯁꯟ ꯑꯃꯗꯤ ꯁꯥꯇ꯭ꯔ ꯁꯪꯁꯊꯥꯟꯁꯤꯡꯅꯁꯨ ꯑꯀꯟꯕ ꯃꯤꯠꯌꯦꯡ ꯆꯪꯁꯤꯟꯕꯤꯌꯨ꯫ ꯄꯝꯗ ꯅꯥꯀꯜ ꯑꯃꯔꯣꯝꯗ ꯑꯣꯏꯜ ꯄꯝꯗ ꯊꯥꯎ ꯃꯔꯥꯡ ꯀꯥꯏꯅ ꯄꯤꯕꯤꯗꯕ ꯃꯔꯝꯅ ꯑꯣꯏꯜ ꯄꯝꯗ ꯅꯣꯔꯃꯦꯜ ꯑꯣꯏꯅ ꯊꯥꯎ ꯄꯤꯗ꯭ꯔꯤꯕ ꯐꯥꯎꯕ ꯄꯦꯁꯦꯟꯖꯔ ꯄꯨꯕ ꯒꯥꯔꯤꯁꯤꯡ ꯍꯌꯦꯡ ꯖꯅꯋꯥꯔꯤ 28ꯗꯒꯤ ꯃꯇꯝ ꯀꯛꯇꯅ ꯆꯦꯟꯕ ꯂꯦꯞꯂꯒꯅꯤ ꯍꯥꯏꯅ ꯃꯅꯤꯄꯨꯔꯗ ꯂꯩꯔꯤꯕ ꯂꯥꯏꯠ ꯚꯦꯍꯤꯀꯜ ꯄꯦꯁꯦꯟꯖꯔ ꯁꯔꯚꯤꯁ ꯇꯧꯔꯤꯕ ꯁꯣꯁꯥꯏꯇꯤꯁꯤꯡꯒꯤ ꯑꯄꯨꯟꯕ ꯃꯤꯐꯝ ꯑꯃꯅ ꯋꯥꯔꯦꯞ ꯂꯧꯈ꯭ꯔꯦ ꯍꯥꯏꯅ ꯈꯪꯍꯜꯂꯛꯂꯤ꯫ ꯈꯨꯟꯅꯥꯏ ꯑꯁꯤꯅ ꯏꯟꯊꯣꯛꯄꯤꯔꯕ ꯅꯨꯄꯤꯁꯤꯡꯒꯤ ꯑꯅꯤꯡꯕ ꯑꯄꯥꯝꯕꯁꯤꯡ ꯐꯣꯡꯗꯣꯛꯅꯕꯒꯤ ꯇꯥꯟꯖꯥ ꯄꯤꯕ ꯑꯣꯏꯅ ꯗ ꯕ꯭ꯂꯤꯁ ꯍꯥꯏꯅ ꯃꯤꯡꯊꯣꯟꯕ ꯊꯧꯔꯝ ꯑꯃ ꯄꯥꯡꯊꯣꯛꯈ꯭ꯔꯦ꯫ Window for the Cheer Entertainers ꯍꯥꯏꯕ ꯊꯤꯝꯗ ꯄꯥꯡꯊꯣꯛꯈꯤꯕ ꯊꯧꯔꯝ ꯑꯁꯤ ꯃꯩꯇꯩ ꯂꯩꯃꯔꯣꯜ ꯁꯤꯟꯅꯥꯏ ꯁꯪ, MLSSꯅ ꯁꯤꯟꯗꯨꯅ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕꯅꯤ꯫ ꯊꯧꯔꯝ ꯑꯁꯤꯗ ꯁꯔꯨꯛ ꯌꯥꯈꯤꯕ MLSSꯀꯤ ꯆꯤꯐ ꯐꯪꯁꯅꯔꯤ MC ꯔꯤꯇꯥꯅ ꯃꯌꯥꯏ ꯀꯥꯕ ꯅꯤꯁꯥꯗ ꯂꯥꯏꯆꯨꯔꯕ ꯅꯨꯄꯤꯁꯤꯡ ꯑꯃꯁꯨꯡ ꯈꯨꯟꯅꯥꯏ ꯑꯁꯤꯅ ꯇꯨꯀꯠꯆꯅ ꯂꯧꯅꯔꯤꯕ ꯀꯃꯔꯁꯤꯌꯦꯜ ꯁꯦꯛꯁ ꯋꯔꯀꯔꯁꯤꯡꯕꯨ ꯑꯐꯕ ꯂꯝꯕꯤꯗ ꯄꯨꯔꯛꯅꯕꯒꯤ ꯄꯥꯟꯗꯝꯗ ꯊꯧꯔꯝ ꯑꯁꯤ ꯄꯥꯡꯊꯣꯛꯄꯅꯤ ꯍꯥꯏꯈꯤ꯫ ꯉꯁꯤ ꯐꯥꯎꯕꯗ ꯏꯝꯐꯥꯜ ꯑꯃꯁꯨꯡ ꯁꯦꯅꯥꯄꯇꯤ ꯗꯤꯁꯇ꯭ꯔꯤꯛꯇ ꯈꯨꯟꯅꯥꯏ ꯑꯁꯤꯅ ꯏꯟꯊꯣꯛꯄꯤꯔꯕ ꯅꯨꯄꯤ 2000ꯔꯣꯝ ꯍꯦꯟꯕꯗ MLSSꯅ ꯑꯦꯋꯦꯔꯅꯦꯁ ꯄꯤꯗꯨꯅ ꯃꯤꯑꯣꯏ 500ꯔꯣꯝꯕꯨ ꯃꯍꯧꯁꯥꯒꯤ ꯄꯨꯟꯁꯤꯗ ꯂꯥꯛꯍꯟꯕ ꯉꯝꯈ꯭ꯔꯦ ꯍꯥꯏꯈꯤ꯫ ꯃꯍꯥꯛꯅ ꯃꯈꯥ ꯇꯥꯔꯗꯨꯅ ꯀꯃꯔꯁꯤꯌꯦꯜ ꯁꯦꯛꯁ ꯋꯔꯀꯔꯁꯤꯡꯕꯨ ꯐꯥ ꯄꯨꯟꯕꯒꯤ ꯃꯍꯨꯠꯇ MLSSꯅ ꯆꯠꯊꯔꯤꯕ ꯑꯦꯋꯦꯔꯅꯦꯁ ꯄ꯭ꯔꯣꯒ꯭ꯔꯥꯝꯁꯤꯡ ꯑꯁꯤꯗ ꯒꯚꯔꯟꯃꯦꯟꯠꯅ ꯃꯇꯦꯡ ꯄꯥꯡꯂꯒꯗꯤ ꯍꯦꯟꯅ ꯃꯥꯏ ꯄꯥꯛꯄ ꯉꯝꯒꯅꯤ ꯍꯥꯏꯈꯤ꯫ ꯉꯁꯤꯒꯤ ꯊꯧꯔꯝ ꯑꯗꯨꯗ ꯃꯅꯤꯄꯨꯔ ꯑꯦꯗꯁ ꯀꯟꯇ꯭ꯔꯣꯜ ꯁꯣꯁꯥꯏꯇꯤ, ꯃꯦꯛꯁꯀꯤ ꯄ꯭ꯔꯣꯖꯦꯛ ꯗꯤꯔꯦꯛꯇꯔ ꯍꯨꯡꯒ꯭ꯌꯣ ꯋꯥꯔꯁꯪ ꯑꯃꯁꯨꯡ ꯃꯦꯛꯁꯀꯤ ꯖꯣꯏꯟꯠ ꯗꯤꯔꯦꯛꯇꯔ ꯃꯣꯡꯖꯝ ꯑꯚꯤꯔꯥꯝꯁꯨ ꯁꯔꯨꯛ ꯌꯥꯈꯤ꯫ ꯃꯈꯣꯏꯁꯤꯡ ꯑꯁꯦ ꯌꯥꯔꯒꯗꯤ ꯑꯩꯈꯣꯏꯅ ꯀꯝꯄ꯭ꯂꯤꯠ ꯑꯦꯕꯁꯇꯤꯅꯦꯟꯁꯇ ꯃꯈꯣꯏꯁꯤꯡ ꯑꯁꯦ ꯄꯨꯔꯛꯄ ꯉꯝꯅꯅꯕꯒꯤ ꯄꯥꯟꯗꯝꯗ ꯍꯥꯏꯔꯤꯕ ꯄ꯭ꯔꯣꯒ꯭ꯔꯥꯝꯁꯤꯡ ꯑꯁꯦ ꯇꯧꯔꯀꯥꯟꯗ ꯃꯈꯣꯏꯁꯤꯡꯗ ꯈꯨꯟꯅꯥꯏꯒꯤ ꯑꯃꯗꯤ ꯃꯤꯌꯥꯝꯁꯤꯡ ꯑꯁꯦ ꯂꯣꯏꯅꯕ ꯌꯥꯅꯅꯕꯒꯤ ꯃꯑꯣꯡꯗ ꯍꯥꯏꯔꯤꯕ ꯄ꯭ꯔꯣꯒ꯭ꯔꯥꯝꯁꯤꯡ ꯑꯁꯦ ꯑꯩꯈꯣꯏꯅ ꯄꯥꯡꯊꯣꯛꯆꯕꯅꯤ꯫ ꯑꯗꯨꯗ ꯂꯩꯔꯤꯕ ꯀꯃꯔꯁꯤꯌꯦꯜ ꯁꯦꯛꯁ ꯋꯥꯔꯀꯔ ꯑꯣꯏꯕ FSWꯁꯤꯡꯁꯦ, ꯃꯈꯣꯏꯁꯤꯡꯁꯦ ꯑꯩꯈꯣꯏꯅ ꯐꯖꯅ ꯀꯥꯎꯟꯁꯤꯂꯤꯡ ꯄꯤꯔꯒꯗꯤ ꯃꯣꯏꯒꯤ ꯕꯤꯍꯦꯕꯤꯌꯔꯁꯦ ꯆꯦꯟꯖ ꯇꯧꯍꯟꯕ ꯌꯥꯕꯒꯤ ꯆꯥꯟꯁ ꯌꯥꯝ ꯋꯥꯡꯉꯦ꯫ ꯃꯁꯤꯗ ꯑꯩꯈꯣꯏꯒꯤ ꯒꯚꯔꯟꯃꯦꯟꯠꯅ ꯌꯥꯝ ꯍꯦꯟꯅ ꯃꯄꯨꯡ ꯐꯥꯅ ꯃꯤꯠꯌꯦꯡ ꯆꯪꯉꯒꯗꯤ ꯃꯈꯣꯏꯁꯤꯡꯁꯦ ꯕꯤꯍꯦꯕꯤꯌꯔ ꯆꯦꯟꯖ ꯇꯧꯍꯟꯕ ꯃꯇꯝꯗ ꯂꯣꯏꯅꯃꯛ ꯀꯝꯄ꯭ꯂꯤꯠ ꯉꯝꯗ꯭ꯔꯒꯁꯨ ꯌꯥꯔꯤꯕ ꯌꯥꯝ ꯆꯥꯡꯁꯦ ꯌꯥꯝ ꯍꯟꯊꯅ ꯉꯝꯒꯅꯤ ꯍꯥꯏꯕꯁꯦ ꯑꯩꯍꯥꯛ ꯊꯥꯖꯖꯩ꯫ ꯃꯅꯤꯄꯨꯔꯗ ꯑꯍꯥꯟꯕ ꯑꯣꯏꯅ ꯅꯦꯁꯅꯦꯜ ꯃꯦꯇꯜ ꯀꯥꯁꯇꯤꯡ ꯀꯦꯝꯞ ꯈꯣꯡꯃꯟ ꯖꯣꯟ 3ꯗ ꯂꯩꯕ ꯁꯔꯃꯥ ꯑꯥꯔꯠꯁ ꯑꯦꯟ ꯀ꯭ꯔꯥꯐꯠꯁ ꯍꯥꯎꯁꯇ ꯉꯁꯤꯗꯒꯤ ꯍꯧꯈ꯭ꯔꯦ꯫ ꯀꯦꯝꯞ ꯑꯁꯤ ꯂꯂꯤꯠ ꯀꯂꯥ ꯑꯦꯀꯥꯗꯃꯤ ꯔꯤꯖꯅꯦꯜ ꯁꯦꯟꯇꯔ ꯀꯣꯜꯀꯇꯥꯒꯤ ꯃꯤꯠꯌꯦꯡ ꯃꯈꯥꯗ ꯁꯔꯃꯥ ꯑꯥꯔꯠꯁ ꯑꯦꯟ ꯀ꯭ꯔꯥꯐꯠ ꯍꯥꯎꯁꯅ ꯁꯤꯟꯗꯨꯅ ꯄꯥꯡꯊꯣꯛꯄꯅꯤ꯫ ꯀꯦꯝꯞ ꯑꯁꯤꯗ ꯃꯅꯤꯄꯨꯔ ꯑꯃꯗꯤ ꯇꯣꯉꯥꯟ ꯇꯣꯉꯥꯟꯕ ꯁ꯭ꯇꯦꯠꯁꯤꯡꯗꯒꯤ ꯂꯥꯛꯄ ꯁ꯭ꯀꯜꯞꯇꯔ 10ꯅ ꯁꯔꯨꯛ ꯌꯥꯔꯤ꯫ ꯀꯦꯝꯞ ꯑꯁꯤ ꯃꯔꯨꯑꯣꯏꯅ ꯃꯅꯤꯄꯨꯔꯗ ꯂꯩꯔꯤꯕ ꯁ꯭ꯀꯜꯞꯇꯔꯁꯤꯡꯒ ꯃꯄꯥꯟ ꯂꯝꯒꯤ ꯁ꯭ꯀꯜꯞꯇꯔꯁꯤꯡꯒ ꯎꯅꯍꯟꯗꯨꯅ ꯇꯣꯉꯥꯟ ꯇꯣꯉꯥꯟꯕ ꯋꯥꯈꯜꯂꯣꯟꯁꯤꯡ ꯇꯥꯊꯣꯛ ꯇꯥꯁꯤꯟ ꯇꯧꯅꯔꯒ ꯑꯥꯔꯠ ꯐꯣꯔꯝ ꯑꯁꯤ ꯍꯦꯟꯅ ꯆꯥꯎꯈꯠꯅꯕ ꯍꯥꯏꯕꯁꯤꯅ ꯃꯔꯨ ꯑꯣꯏꯕ ꯄꯥꯟꯗꯝ ꯑꯣꯏꯔꯒ ꯀꯦꯝꯞ ꯑꯁꯤ ꯄꯥꯡꯊꯣꯛꯄꯅꯤ ꯍꯥꯏꯅ ꯁꯔꯃꯥ ꯑꯥꯔꯠꯁ ꯑꯦꯟ ꯀ꯭ꯔꯥꯐꯠ ꯍꯥꯎꯁꯀꯤ ꯃꯦꯅꯦꯖꯤꯡ ꯗꯤꯔꯦꯛꯇꯔ B ꯕꯅꯃꯥꯂꯤ ꯁꯔꯃꯅ ꯐꯣꯡꯗꯣꯛꯈꯤ꯫ National ꯂꯦꯚꯦꯜꯒꯤ ꯂꯂꯤꯠ ꯀꯂꯥꯅ ꯁꯤꯟꯕ ꯀꯦꯝꯞꯁꯤꯡꯗꯗꯤ 5 ꯁ꯭ꯇꯥꯔ ꯍꯣꯇꯦꯜ ꯁ꯭ꯇꯦꯟꯗꯔꯁꯤꯡꯗ ꯑꯥꯔꯇꯤꯁꯁꯤꯡꯁꯤ ꯑꯦꯀꯣꯃꯣꯗꯦꯠ ꯇꯧꯔꯒ ꯃꯐꯝꯗꯨꯗꯒꯤ ꯋꯥꯔꯛ ꯁꯥꯏꯠꯇ, ꯍꯥꯏꯗꯤ ꯊꯕꯛ ꯁꯨꯐꯝꯗ ꯒꯥꯔꯤꯅ ꯄꯨꯔꯒ ꯊꯕꯛ ꯂꯣꯏꯔꯀꯥꯟꯗ ꯑꯃꯨꯛ ꯍꯜꯂꯛꯄ, ꯁꯨꯃꯥꯏꯅ ꯆꯠꯅꯕꯤꯁꯤ ꯑꯗꯨꯝ ꯂꯩꯔꯛꯏ꯫ ꯃꯁꯤꯗꯒꯤ ꯈꯔ ꯇꯣꯉꯥꯟꯅ ꯑꯩꯈꯣꯏꯒꯤ ꯅꯦꯆꯔꯒ ꯅꯛꯅꯅ ꯂꯝꯍꯥꯡꯗ ꯇꯦꯟꯠꯁꯤꯡ ꯈꯜꯂꯒ ꯑꯩꯈꯣꯏꯅ ꯑꯥꯔꯇꯤꯁꯁꯤꯡꯁꯤ ꯄꯨꯟꯅ ꯀꯥ ꯑꯃꯗ, ꯐꯦꯃꯤꯂꯤ ꯑꯃꯗ ꯂꯩꯃꯤꯟꯅꯕꯗꯧꯅ ꯌꯥꯝ ꯅꯨꯡꯉꯥꯏꯅ, ꯌꯥꯝꯅ ꯐ꯭ꯔꯤ ꯑꯣꯏꯅ ꯂꯩꯔꯒ ꯋꯥꯔꯛ ꯇꯧꯕꯒꯤꯁꯤ ꯃꯁꯤ ꯁꯤꯗ ꯐꯪꯉꯤ꯫ ꯃꯄꯥꯟꯗ ꯂꯩꯔꯤꯕ ꯑꯥꯔꯇꯤꯁꯁꯤꯡꯒ ꯑꯩꯈꯣꯏꯒꯤ ꯄ꯭ꯔꯦꯛꯇꯤꯁ ꯇꯧꯔꯤꯕ ꯑꯥꯔꯇꯤꯁꯁꯤꯡꯁꯤꯒꯤ ꯒꯦꯞꯁꯤ ꯃꯔꯨꯑꯣꯏꯅ ꯀꯝꯃꯨꯅꯤꯀꯦꯁꯟꯁꯤ ꯌꯥꯝ ꯐꯠꯇꯦ꯫ ꯐꯠꯇꯕꯒꯤ ꯃꯔꯝ ꯑꯅꯤ ꯑꯍꯨꯝꯅꯤ꯫ ꯖꯣꯒ꯭ꯔꯥꯐꯤꯀꯦꯜ ꯁꯤꯆꯨꯋꯦꯁꯟ ꯑꯃ ꯂꯩꯔꯦ, ꯑꯗꯨꯒ ꯑꯩꯈꯣꯏꯒꯤ ꯏꯀꯣꯅꯣꯃꯤꯀꯦꯜ ꯀꯟꯗꯤꯁꯟ ꯑꯃ ꯂꯩꯔꯦ꯫ ꯑꯗ ꯑꯩꯈꯣꯏꯒꯤ ꯑꯥꯔꯇꯤꯁꯁꯤꯡꯁꯤꯅ ꯃꯄꯥꯟꯗ ꯆꯠꯂꯒ ꯋꯥꯔꯛ ꯇꯧꯔꯨꯕ ꯅꯠꯇ꯭ꯔꯒ ꯃꯤꯔꯛ ꯇꯤꯜꯂꯨꯕ, ꯑꯦꯛꯖꯤꯕꯤꯁꯟ ꯇꯧꯔꯨꯕ ꯍꯥꯏꯁꯤ ꯌꯥꯝ ꯋꯥꯅ ꯊꯣꯛꯏ꯫ ꯍꯧꯈꯤꯕ ꯖꯅꯋꯥꯔꯤ 23ꯗ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣꯅ ꯃꯌꯨꯝ ꯃꯌꯨꯝꯗꯒꯤ ꯐꯥꯔꯦ ꯍꯥꯏꯔꯤꯕ ꯑꯉꯣꯝ ꯑꯔꯨꯟ ꯀꯨꯃꯥꯔ, ꯑꯦꯂꯥꯏꯁ ꯆꯤꯡꯂꯦꯟ, ꯆꯍꯤ 62, ꯑꯄꯣꯛꯄ A ꯏꯕꯣꯝꯆꯥ, ꯂꯩꯐꯝ ꯋꯥꯡꯈꯩ ꯊꯥꯡꯖꯝ ꯂꯩꯀꯥꯏ, ꯑꯃꯗꯤ ꯈꯨꯟꯗ꯭ꯔꯥꯛꯄꯝ ꯁꯨꯔꯦꯁ ꯑꯦꯂꯥꯏꯁ ꯃꯣꯆꯥ, ꯆꯍꯤ 47, ꯑꯄꯣꯛꯄ Kh ꯅꯔꯥꯟ, ꯂꯩꯐꯝ ꯄꯦꯂꯦꯁ ꯀꯝꯄꯥꯎꯟ, ꯊꯥꯡꯒꯄꯥꯠ ꯂꯩꯀꯥꯏ ꯍꯥꯏꯔꯤꯕ ꯃꯤꯑꯣꯏ ꯑꯅꯤ ꯑꯁꯤ ꯂꯣꯟꯅ ꯊꯤꯡꯈ꯭ꯔꯕ RPF ꯑꯃꯗꯤ ꯃꯁꯤꯒꯤ ꯂꯥꯟꯃꯤ ꯁꯪꯂꯨꯞ PLAꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯅ RPFꯀꯤ ꯄꯕ꯭ꯂꯤꯁꯤꯇꯤꯒꯤ ꯑꯦꯁꯤꯁꯇꯦꯟꯠ ꯁꯦꯀ꯭ꯔꯦꯇꯔꯤ ꯕꯪꯀꯤꯝꯅ ꯆꯦꯔꯣꯜ ꯑꯃꯗ ꯁꯦꯡꯗꯣꯔꯛꯂꯤ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯃꯅꯤꯄꯨꯔ ꯑꯃꯗꯤ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡꯒ ꯂꯣꯏꯅꯅ ꯑꯩꯈꯣꯏ ꯕ꯭ꯔꯦꯛꯇꯒꯤ ꯌꯥꯝꯅ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ Beneath 100 meters from the earth's surface, naturally filtered through sand and stones, pure, clean, and healthy water. To touch the pinnacles of success for your children, get enrolled to one of the finest school in Northeast India, UNESCO School. Excellence in education. ꯌꯨꯝ ꯃꯅꯨꯡꯒꯤ ꯑꯦꯄ꯭ꯂꯤꯀꯦꯁꯟꯒꯤ ꯃꯄꯨꯡ ꯐꯥꯕ ꯁꯣꯂꯨꯁꯟ ꯄꯤꯔꯤꯕ ꯗ꯭ꯌꯨꯔꯥꯁꯥꯏꯟ GC seat ꯁꯤꯖꯤꯟꯅꯕꯤꯌꯨ꯫ ꯗ꯭ꯌꯨꯔꯥꯁꯥꯏꯟ ꯑꯁꯤ ꯇꯥꯇꯥ ꯕ꯭ꯂꯨꯁꯀꯣꯞ ꯁ꯭ꯇꯤꯜ ꯂꯤꯃꯤꯇꯦꯗꯀꯤ ꯐ꯭ꯂꯦꯒꯁꯤꯞ ꯔꯤꯇꯦꯜ ꯕ꯭ꯔꯥꯟꯗꯅꯤ꯫ ꯗ꯭ꯌꯨꯔꯥꯁꯥꯏꯟ ꯂꯥꯏꯅꯔꯒꯤ ꯈꯨꯗꯣꯡꯆꯥꯕꯁꯤꯡꯗꯤ ꯌꯨꯝ ꯃꯅꯨꯡꯒꯤ ꯑꯃꯁꯨꯡ ꯃꯄꯥꯟꯒꯤ ꯑꯦꯄ꯭ꯂꯤꯀꯦꯁꯟꯒꯤ ꯈ꯭ꯋꯥꯏꯗꯒꯤ ꯌꯥꯡꯕ ꯐꯛꯂꯥꯡ ꯀꯨꯞꯅꯕ, ꯌꯥꯟꯊꯕ ꯁꯤꯂꯤꯡ ꯑꯃꯁꯨꯡ ꯐꯛꯂꯥꯡ ꯈꯥꯏꯗꯣꯛꯅꯕꯒꯤ ꯏꯔꯥꯏ ꯂꯥꯏꯕ ꯁꯣꯂꯨꯁꯟ ꯄꯤ꯫ ꯄꯦꯅꯦꯜꯁꯤꯡ ꯑꯗꯨ ꯑꯐꯩꯕ ꯑꯃꯗꯤ ꯆꯞ ꯌꯨꯡꯕ ꯃꯥꯏꯀꯩꯗ ꯏꯟꯁꯇꯣꯜ ꯇꯧꯕ ꯌꯥꯏ꯫ ꯗ꯭ꯌꯨꯔꯥꯁꯥꯏꯟ, ꯇꯥꯇꯥ ꯕ꯭ꯂꯨꯁꯀꯣꯞ ꯁ꯭ꯇꯤꯜ꯫ Please visit Project Patterns, Nongmeibung, near Kushum Oil Pump. ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯑꯍꯥꯟꯕ ꯃꯅꯤꯄꯨꯔ ꯔꯥꯏꯐꯜꯁꯀꯤ ꯄꯦꯔꯦꯗ ꯒ꯭ꯔꯥꯎꯟꯗ ꯔꯤꯄꯕ꯭ꯂꯤꯛ ꯗꯦ ꯁꯦꯂꯦꯕ꯭ꯔꯦꯁꯟ ꯂꯣꯏꯁꯤꯟꯕꯒꯤ ꯍꯧꯅꯕꯤ ꯃꯇꯨꯡ ꯏꯟꯅ ꯕꯤꯇꯤꯡ ꯗ ꯔꯤꯇ꯭ꯔꯤꯠ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔꯒꯤ ꯒꯚꯔꯅꯔ ꯗꯣꯛꯇꯔ ꯅꯖꯃꯥ ꯍꯦꯞꯇꯨꯂꯥꯅ ꯑꯊꯣꯏꯕ ꯃꯤꯊꯨꯡꯂꯦꯟ ꯑꯣꯏꯈꯤ꯫ ꯂꯣꯏꯅꯅ ꯆꯤꯐ ꯃꯤꯅꯤꯁꯇꯔ ꯑꯣꯀ꯭ꯔꯝ ꯏꯕꯣꯕꯤ ꯑꯃꯁꯨꯡ ꯗꯦꯄ꯭ꯌꯨꯇꯤ ꯆꯤꯐ ꯃꯤꯅꯤꯁꯇꯔ ꯒꯥꯏꯈꯥꯉꯝꯁꯨ ꯁꯔꯨꯛ ꯌꯥꯈꯤ꯫ ꯕꯤꯇꯤꯡ ꯗ ꯔꯤꯇ꯭ꯔꯤꯠ ꯄꯥꯡꯊꯣꯛꯇ꯭ꯔꯤꯉꯩ ꯃꯥꯡꯑꯣꯏꯅꯅ ꯀꯜꯆꯔꯦꯜ ꯗꯥꯟꯁ ꯀꯝꯄꯤꯇꯤꯁꯟ ꯑꯃꯁꯨ ꯄꯥꯡꯊꯣꯛꯈꯤ꯫ ꯀꯝꯄꯤꯇꯤꯁꯟ ꯑꯗꯨꯗ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯇꯒꯤ ꯂꯥꯛꯄ ꯀꯜꯆꯔꯦꯜ ꯇ꯭ꯔꯨꯞ ꯀꯌꯥꯅ ꯁꯔꯨꯛ ꯌꯥꯈꯤ꯫ ꯑꯍꯥꯟꯕ ꯃꯅꯤꯄꯨꯔ ꯔꯥꯏꯐꯜꯁ ꯕꯦꯟ ꯄꯥꯔꯇꯤꯅ ꯃꯅꯤꯄꯨꯔꯒꯤ ꯒꯚꯔꯅꯔꯗ ꯒꯥꯔꯗ ꯑꯣꯐ ꯑꯣꯅꯔ ꯄꯤꯗꯨꯅ ꯕꯤꯇꯤꯡ ꯗ ꯔꯤꯇ꯭ꯔꯤꯠꯀꯤ ꯊꯧꯔꯝ ꯑꯗꯨ ꯍꯧꯈꯤ꯫ ꯊꯧꯔꯝ ꯑꯗꯨꯒꯤ ꯃꯈꯥ ꯆꯠꯊꯔꯛꯄ ꯑꯣꯏꯅ ꯀꯜꯆꯔꯦꯜ ꯗꯥꯟꯁ ꯀꯝꯄꯤꯇꯤꯁꯟꯗ ꯃꯀꯣꯛ ꯃꯊꯪ ꯇꯥꯈꯤꯕ ꯁ꯭ꯇꯥꯔ ꯃ꯭ꯌꯨꯖꯤꯀꯦꯜ ꯁꯦꯟꯇꯔ ꯈꯨꯔꯥꯏ, ꯏꯝꯐꯥꯜ ꯏꯁ ꯑꯃꯁꯨꯡ ꯇ꯭ꯔꯥꯏꯕꯦꯜ ꯀꯜꯆꯔꯦꯜ ꯔꯤꯁꯔꯆ ꯁꯦꯟꯇꯔ ꯂꯣꯡꯃꯥꯏ ꯕꯖꯥꯔ, ꯇꯃꯦꯡꯂꯣꯡ ꯗꯤꯁꯇ꯭ꯔꯤꯛꯀꯤ ꯔꯤꯄ꯭ꯔꯖꯦꯟꯇꯦꯇꯤꯚꯁꯤꯡꯅ ꯐꯣꯛ ꯗꯥꯟꯁ ꯎꯠꯈꯤ꯫ ꯂꯣꯏꯅꯅ ꯃꯅꯤꯄꯨꯔꯒꯤ ꯍꯤꯜ ꯗꯤꯁꯇ꯭ꯔꯤꯛꯇꯒꯤ ꯂꯥꯛꯄ ꯚꯤꯂꯦꯖꯀꯤ ꯃꯀꯣꯛ ꯊꯣꯡꯕ ꯆꯤꯐ ꯇꯔꯦꯠꯇ ꯒꯚꯔꯅꯔ ꯅꯖꯃꯥ ꯍꯦꯞꯇꯨꯂꯥꯅ ꯁꯣꯜ ꯄꯤꯗꯨꯅ ꯏꯀꯥꯏ ꯈꯨꯝꯅꯕꯁꯨ ꯎꯠꯈꯤ꯫ ꯊꯧꯔꯝ ꯑꯗꯨꯗ ꯁꯔꯨꯛ ꯌꯥꯈꯤꯕ ꯍꯤꯜ ꯗꯤꯁꯇ꯭ꯔꯤꯛ ꯇꯔꯦꯠꯀꯤ ꯀꯜꯆꯔꯦꯜ ꯇ꯭ꯔꯨꯞꯁꯤꯡꯗꯁꯨ ꯇ꯭ꯔꯥꯏꯕꯦꯜ ꯑꯐꯤꯌꯔꯁ, ꯒꯚꯔꯟꯃꯦꯟꯠ ꯑꯣꯐ ꯃꯅꯤꯄꯨꯔꯒꯤ ꯁꯦꯟꯊꯪ ꯃꯈꯥꯗ ꯃꯅꯥ ꯃꯊꯨꯝ ꯄꯤꯈꯤ꯫ ꯉꯔꯥꯡ ꯄꯥꯡꯊꯣꯛꯈꯤꯕ ꯔꯤꯄꯕ꯭ꯂꯤꯛ ꯗꯦ ꯁꯦꯂꯦꯕ꯭ꯔꯦꯁꯟꯗ ꯎꯠꯈꯤꯕ ꯃꯥꯔꯆ ꯄꯥꯁ ꯀꯝꯄꯤꯇꯤꯁꯟꯗ ꯑꯍꯥꯟꯕ ꯃꯅꯥ ꯐꯪꯈ꯭ꯔꯕ ꯀꯟꯇꯤꯟꯖꯦꯟꯠꯁꯤꯡ ꯑꯗꯨꯗꯤ ꯌꯨꯅꯤꯐꯣꯔꯝ ꯀꯟꯇꯤꯟꯖꯦꯟꯠꯇ ꯃꯅꯤꯄꯨꯔ ꯖꯦꯜ, NCC ꯒ꯭ꯔꯨꯞꯇ ꯁꯩꯅꯤꯛ ꯁ꯭ꯀꯨꯜ A, ꯁ꯭ꯀꯨꯜ ꯀꯟꯇꯤꯟꯖꯦꯟꯠꯇ TG higher secondary school ꯑꯃꯁꯨꯡ ꯀꯁꯇꯨꯔꯕꯥ ꯒꯥꯟꯙꯤ ꯕꯥꯂꯤꯀꯥ ꯕꯤꯗ꯭ꯌꯥꯂꯌ ꯑꯟꯗ꯭ꯔꯣ, ꯀꯣꯂꯦꯖ ꯀꯟꯇꯤꯟꯖꯦꯟꯠꯇ GP women's college, ꯕꯦꯟ ꯄꯥꯔꯇꯤꯁꯇ 9 IR ꯃꯍꯤꯂꯥ ꯕꯇꯥꯂꯤꯌꯟ ꯕꯦꯟ, ꯇꯦꯕ꯭ꯂꯣꯛꯁ ꯗꯤꯁꯄ꯭ꯂꯦꯗ DIPR, get ꯀꯟꯁꯇ꯭ꯔꯛꯁꯟꯗ ꯃꯅꯤꯄꯨꯔ ꯑꯦꯗꯁ control society ꯑꯃꯁꯨꯡ ꯀꯜꯆꯔꯦꯜ ꯇ꯭ꯔꯨꯞꯇ ꯃꯔꯤꯡ ꯀꯜꯆꯔꯦꯜ ꯇ꯭ꯔꯨꯞ, ꯁꯟꯗꯪ ꯁꯦꯟꯕ ꯀꯥꯡꯄꯣꯛꯄꯤꯅ ꯇꯥꯈꯤ꯫ ꯁ꯭ꯄꯦꯁꯤꯑꯦꯜ ꯄ꯭ꯔꯥꯏꯖꯦꯁ ꯑꯣꯏꯅ ꯃꯅꯤꯄꯨꯔꯒꯤ ꯇꯣꯉꯥꯟ ꯇꯣꯉꯥꯟꯕ ꯗꯤꯄꯥꯔꯠꯃꯦꯟꯠ 11ꯒꯤ ꯃꯀꯣꯛ ꯊꯣꯡꯕ ꯃꯤꯑꯣꯏꯁꯤꯡꯗ ꯒꯚꯔꯅꯔꯅ ꯃꯅꯥ ꯃꯊꯨꯝ ꯌꯦꯟꯊꯣꯛꯈꯤꯕ ꯂꯣꯏꯅꯅ ꯅꯥꯃ ꯁꯣꯏꯔꯕ ꯗꯤꯐꯔꯦꯟꯠꯂꯤ ꯑꯦꯕꯜ ꯄꯔꯁꯟꯁ ꯀꯟꯇꯤꯟꯖꯦꯟꯠꯇ ꯃꯅꯥ ꯄꯤꯗꯨꯅ ꯄꯨꯛꯅꯤꯡ ꯊꯧꯒꯠꯈꯤ꯫ ꯊꯧꯔꯝ ꯑꯗꯨ ꯂꯣꯏꯁꯤꯜꯂꯛꯄꯗ ꯑꯁꯥꯝ ꯔꯥꯏꯐꯜꯁ ꯕꯦꯟ ꯄꯥꯔꯇꯤ ꯑꯃꯁꯨꯡ ꯑꯍꯥꯟꯕ ꯃꯅꯤꯄꯨꯔ ꯔꯥꯏꯐꯜꯁ ꯕꯦꯟꯅ ꯅꯦꯁꯅꯦꯜ ꯑꯦꯟꯊꯦꯝ ꯁꯛꯇꯨꯅ ꯒꯚꯔꯅꯔꯗ ꯒꯥꯔꯗ ꯑꯣꯐ ꯑꯣꯅꯔ ꯄꯤꯈꯤ ꯑꯃꯁꯨꯡ ꯑꯍꯥꯟꯕ ꯃꯅꯤꯄꯨꯔ ꯔꯥꯏꯐꯜꯁꯀꯤ ꯄꯦꯔꯦꯗ ꯀꯃꯥꯟꯗꯔꯅ ꯏꯟꯗꯤꯌꯥꯒꯤ ꯃꯆꯨ ꯑꯍꯨꯝꯒꯤ ꯐꯤꯔꯥꯜ ꯆꯤꯡꯊꯗꯨꯅ ꯕꯤꯇꯤꯡ ꯗ ꯔꯤꯇ꯭ꯔꯤꯠ ꯂꯣꯏꯁꯤꯟꯈꯤ꯫ ꯑꯥꯝꯖꯨꯒꯤ ꯐꯥꯎꯟꯗꯔ ꯃꯦꯝꯕꯔ ꯅꯣꯡꯊꯣꯝꯕꯝ ꯁꯔꯠꯅ ꯂꯩꯈꯤꯗꯕꯗ ꯑꯣꯜ ꯃꯅꯤꯄꯨꯔ ꯋꯔꯀꯤꯡ ꯖꯔꯅꯦꯂꯤꯁ ꯌꯨꯅꯤꯌꯟꯅ ꯊꯃꯣꯏ ꯁꯣꯛꯅ ꯑꯋꯥꯕ ꯐꯣꯡꯗꯣꯔꯛꯂꯤ꯫ ꯏꯍꯧꯒꯤ ꯑꯦꯗꯤꯇꯔ ꯑꯣꯏꯔꯝꯕ ꯁꯛꯅꯥꯏꯔꯕ ꯄꯥꯎꯃꯤ ꯑꯁꯤ ꯃꯁꯥꯒꯤ ꯆꯍꯤ 72 ꯁꯨꯈ꯭ꯔꯦ꯫ ꯃꯍꯥꯛꯅ ꯂꯩꯈꯤꯗꯕꯗ ꯑꯥꯝꯖꯨꯒꯤ ꯄ꯭ꯔꯦꯁꯤꯗꯦꯟꯠ ꯋꯥꯡꯈꯦꯝꯆꯥ ꯁ꯭ꯌꯥꯝꯖꯥꯏꯅ ꯂꯨꯆꯤꯡꯗꯨꯅ ꯌꯨꯅꯤꯌꯟ ꯑꯁꯤꯒꯤ ꯁ꯭ꯇꯦꯟꯗꯤꯡ ꯀꯃꯤꯇꯤꯒꯤ ꯃꯦꯝꯕꯔꯁꯤꯡ ꯌꯥꯎꯅ ꯉꯁꯤ ꯑꯋꯥꯕ ꯐꯣꯡꯗꯣꯛꯄꯒꯤ ꯊꯧꯔꯝ ꯑꯃ ꯄꯥꯡꯊꯣꯛꯈ꯭ꯔꯦ ꯍꯥꯏꯅ ꯑꯥꯝꯖꯨꯅ ꯆꯦꯔꯣꯜ ꯑꯃꯗ ꯄꯥꯎꯖꯦꯜꯂꯛꯂꯤ꯫ ꯑꯁꯥꯝꯒꯤ ꯀꯁꯥꯔ ꯗꯤꯁꯇ꯭ꯔꯤꯛꯀꯤ ꯃꯅꯨꯡ ꯆꯟꯕ ꯁꯤꯜꯆꯔꯒꯤ SP office ꯃꯅꯥꯛꯇ ꯂꯩꯕ BR Ambedkar ꯍꯣꯜꯗ ꯉꯁꯤ ꯑꯍꯥꯟꯕ ꯅꯣꯔꯊ ꯏꯁ꯭ꯠ ꯌꯨꯊ ꯀꯟꯚꯦꯟꯁꯟ ꯄꯥꯡꯊꯣꯛꯈ꯭ꯔꯦ꯫ ꯀꯟꯚꯦꯟꯁꯟ ꯑꯁꯤ ꯃꯅꯤꯄꯨꯔꯤ ꯌꯨꯊꯁ ꯐ꯭ꯔꯟꯠ ꯑꯁꯥꯝ, MYFAꯅ ꯅꯣꯔꯊ ꯏꯁ꯭ꯠ ꯗꯥꯏꯂꯣꯒ ꯐꯣꯔꯝ ꯑꯃꯗꯤ Youth Forum for Protection of Human Rightsꯀ ꯄꯨꯟꯅ ꯈꯨꯠꯁꯝꯅꯗꯨꯅ ꯄꯥꯡꯊꯣꯛꯄꯅꯤ꯫ ꯊꯧꯔꯝ ꯑꯗꯨꯗ ꯑꯦꯝꯁꯨ ꯍꯦꯗꯀ꯭ꯋꯥꯔꯇꯔꯒꯤ ꯖꯦꯅꯔꯦꯜ ꯁꯦꯀ꯭ꯔꯦꯇꯔꯤ ꯃꯟꯖꯤꯠ ꯁꯔꯥꯡꯊꯦꯝ, MYFAꯒꯤ ꯄ꯭ꯔꯦꯁꯤꯗꯦꯟꯠ ꯁꯦꯔꯥꯝ ꯍꯦꯔꯥꯖꯤꯠ, ꯑꯣꯜ ꯑꯁꯥꯝ ꯃꯅꯤꯄꯨꯔꯤ ꯁ꯭ꯇꯨꯗꯦꯟꯠꯁ ꯌꯨꯅꯤꯌꯟꯒꯤ ꯍꯥꯟꯅꯒꯤ ꯄ꯭ꯔꯦꯁꯤꯗꯦꯟꯠ ꯊꯣꯛꯆꯣꯝ ꯍꯔꯤꯗꯥꯁ, ꯇ꯭ꯔꯤꯄꯨꯔꯥ ꯃꯅꯤꯄꯨꯔꯤ ꯁ꯭ꯇꯨꯗꯦꯟꯠꯁ ꯌꯨꯊ ꯀꯣꯑꯣꯔꯗꯤꯅꯦꯁꯟ ꯀꯃꯤꯇꯤꯒꯤ ꯄ꯭ꯔꯦꯁꯤꯗꯦꯟꯠ ꯀꯕ꯭ꯔꯥꯕꯝ ꯙꯤꯔꯦꯟ ꯑꯃꯁꯨꯡ ꯕꯔꯥꯛ ꯚꯦꯂꯤ ꯃꯅꯤꯄꯨꯔꯤ ꯗꯤꯚꯦꯂꯞꯃꯦꯟꯠ ꯀꯃꯤꯇꯤꯒꯤ ꯄ꯭ꯔꯦꯁꯤꯗꯦꯟꯠꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯑꯁꯥꯝꯒꯤ ꯔꯥꯖꯅꯤꯇꯤꯗ ꯃꯅꯤꯄꯨꯔꯤꯒꯤ ꯃꯐꯝ ꯂꯩ ꯅꯠꯇ꯭ꯔꯒ ꯂꯩꯇꯦ ꯍꯥꯏꯕ ꯍꯤꯔꯝꯗ ꯃꯅꯤꯄꯨꯔꯤ ꯃꯍꯩꯔꯣꯏꯁꯤꯡꯒꯤ ꯑꯣꯏꯕ ꯏꯟꯇꯔ ꯀꯣꯂꯦꯖ ꯗꯤꯕꯦꯇꯤꯡ ꯀꯝꯄꯤꯇꯤꯁꯟ ꯑꯃꯁꯨ ꯄꯥꯡꯊꯣꯛꯈꯤ꯫ ꯁꯥꯍꯤꯇ꯭ꯌꯒꯤ ꯂꯨꯞ ꯑꯃ ꯑꯣꯏꯔꯤꯕ ꯀꯪꯂꯩꯄꯥꯛ ꯂꯣꯏꯅꯁꯤꯜꯂꯣꯟ ꯑꯄꯨꯟꯕ ꯃꯔꯨꯞ, KLAMꯒꯤ ꯆꯍꯤ ꯑꯅꯤ ꯑꯅꯤ ꯀꯥꯟꯅꯔꯒ ꯄꯤꯕ ꯂꯩꯁꯥꯡꯊꯦꯝ ꯁꯣꯃꯥꯅꯟꯗ ꯅꯤꯡꯁꯤꯡ ꯂꯣꯏꯅꯁꯤꯜꯂꯣꯟ ꯃꯅꯥ ꯂꯤꯇꯔꯦꯔꯤ ꯑꯦꯋꯥꯔꯗ ꯇꯔꯨꯛꯂꯛ ꯁꯨꯕ ꯑꯣꯏꯅ ꯑꯏꯕꯤ ꯃꯌꯦꯡꯕꯝ ꯖꯃꯨꯅꯥꯒꯤ ꯂꯩꯀꯪꯂꯥꯒꯤ ꯂꯤꯛꯂꯥꯗ ꯄꯤꯔꯒꯅꯤ ꯍꯥꯏꯅ ꯂꯨꯞ ꯑꯁꯤꯒꯤ ꯆꯦꯔꯣꯜ ꯑꯃꯅ ꯍꯥꯏꯔꯛꯂꯤ꯫ SDF Leishangthem ꯊꯧꯕꯥꯜꯅ ꯀꯠꯄ ꯃꯅꯥ ꯑꯁꯤ ꯂꯥꯛꯂꯤꯕ ꯐꯦꯕ꯭ꯔꯨꯋꯥꯔꯤ 9ꯗ ꯃꯅꯤꯄꯨꯔ ꯄ꯭ꯔꯦꯁ ꯀ꯭ꯂꯕꯇ ꯑꯏꯕꯁꯤꯡꯒꯤ ꯁꯩꯔꯦꯡ ꯁꯩꯗꯤꯟꯅꯕꯒ ꯂꯣꯏꯅꯅ ꯄꯥꯡꯊꯣꯛꯀꯗꯕ ꯂꯨꯞ ꯑꯁꯤꯒꯤ 15ꯁꯨꯕ ꯃꯄꯣꯛ ꯀꯨꯝꯑꯣꯟ ꯊꯧꯔꯝꯗ ꯂꯥꯟꯊꯣꯛꯀꯅꯤ ꯍꯥꯏꯅꯁꯨ ꯆꯦꯔꯣꯜ ꯑꯁꯤꯅ ꯃꯈꯥ ꯇꯥꯔꯛꯂꯤ꯫ ꯅꯦꯁꯅꯦꯜ ꯍꯦꯜꯊ ꯃꯤꯁꯟ ꯑꯃꯗꯤ ꯁ꯭ꯇꯦꯠ ꯍꯦꯜꯊ ꯁꯣꯁꯥꯏꯇꯤꯒꯤ ꯁ꯭ꯀꯤꯝ ꯑꯃ ꯑꯣꯏꯔꯤꯕ ꯔꯥꯁꯇ꯭ꯔꯤꯌꯥ ꯕꯥꯜ ꯁ꯭ꯋꯥꯁꯊ꯭ꯌ ꯀꯥꯔꯌꯀ꯭ꯔꯝ, RBSKꯒꯤ ꯃꯈꯥꯗ ꯁ꯭ꯀꯥꯏ ꯍꯣꯁꯄꯤꯇꯥꯜ ꯏꯝꯐꯥꯜꯅ ꯍꯥꯔꯠꯇ ꯑꯍꯣꯕ ꯃꯈꯨꯜꯒ ꯂꯣꯏꯅꯅ ꯄꯣꯛꯂꯛꯈꯤꯕ ꯑꯉꯥꯡꯁꯤꯡꯗ ꯐ꯭ꯔꯤ ꯍꯥꯔꯠ ꯁꯔꯖꯔꯤ ꯀꯦꯝꯞ ꯄꯥꯡꯊꯣꯛꯇꯨꯅ ꯂꯥꯛꯂꯤ꯫ ꯍꯦꯜꯊ ꯑꯦꯟ ꯐꯦꯃꯤꯂꯤ ꯋꯦꯜꯐꯤꯌꯔꯒꯤ ꯀꯃꯤꯁꯅꯔ ꯑꯣꯏꯔꯤꯕ PK ꯁꯤꯡꯅ ꯍꯣꯁꯄꯤꯇꯥꯜ ꯑꯁꯤꯅ ꯄꯥꯡꯊꯣꯛꯄ ꯕꯔꯊꯗꯦ ꯀꯦꯛ ꯀꯛꯄꯒꯤ ꯄꯥꯂꯟꯗ ꯁꯔꯨꯛ ꯌꯥꯈꯤꯕꯒ ꯂꯣꯏꯅꯅ ꯍꯣꯁꯄꯤꯇꯥꯜ ꯑꯁꯤꯅ ꯍꯧꯈꯤꯕ ꯊꯥ 11ꯒꯤ ꯃꯅꯨꯡꯗ ꯄꯥꯡꯊꯣꯛꯈꯤꯕ ꯑꯣꯄꯟ ꯍꯥꯔꯠ ꯁꯔꯖꯔꯤ 25 ꯌꯥꯎꯅ ꯁ꯭ꯀꯤꯝ ꯑꯁꯤꯒꯤ ꯃꯈꯥꯗ ꯀꯟꯖꯤꯅꯦꯇꯦꯜ ꯍꯥꯔꯠ ꯗꯤꯐꯦꯛꯀꯤ ꯀꯦꯁ 40ꯕꯨ ꯃꯥꯏ ꯄꯥꯛꯅ ꯆꯠꯊꯈꯤꯕꯒꯤꯗꯃꯛ ꯑꯄꯦꯟꯕ ꯐꯣꯡꯗꯣꯛꯈꯤ꯫ ꯍꯣꯁꯄꯤꯇꯥꯜ ꯑꯁꯤꯒꯤ ꯆꯦꯌꯔꯃꯦꯟ ꯑꯃꯁꯨꯡ ꯆꯤꯐ ꯀꯥꯔꯗꯤꯑꯣꯂꯣꯖꯤꯁꯠꯁꯨ ꯑꯣꯏꯔꯤꯕ ꯗꯣꯛꯇꯔ L ꯁ꯭ꯌꯥꯝꯀꯤꯁꯣꯔꯅ ꯐꯣꯡꯗꯣꯛꯈꯤꯕꯗ, free ꯏꯀꯣꯀꯥꯔꯗꯤꯑꯣꯒ꯭ꯔꯥꯐꯤꯛ heart screening service ꯑꯁꯤ ꯁ꯭ꯀꯥꯏ ꯍꯣꯁꯄꯤꯇꯥꯜꯗ ꯁꯒꯣꯜꯁꯦꯟ ꯅꯨꯃꯤꯠ ꯈꯨꯗꯤꯡꯒꯤ ꯐꯪꯍꯟꯗꯨꯅ ꯂꯥꯛꯂꯤ꯫ ꯂꯣꯏꯅꯅ ꯃꯅꯤꯄꯨꯔꯒꯤ ꯃꯤꯌꯥꯝ ꯑꯃꯗꯤ ꯒꯚꯔꯟꯃꯦꯟꯠꯅ ꯍꯤꯔꯝꯁꯤꯗ ꯀꯣꯑꯣꯄꯔꯦꯁꯟ ꯄꯤꯕꯤꯕꯗꯨ ꯄꯥꯝꯃꯤ ꯍꯥꯏꯕ ꯋꯥꯐꯝ ꯐꯣꯡꯗꯣꯛꯈꯤ꯫ ꯅꯣꯡꯃꯒꯤ ꯑꯣꯏꯕ ꯂꯦꯝꯅ ꯃꯤꯠ ꯂꯥꯌꯦꯡꯕ ꯑꯃꯁꯨꯡ ꯁꯕꯁꯤꯗꯥꯏꯖ ꯁꯔꯖꯔꯤ ꯀꯦꯝꯞ ꯑꯃ ꯄꯥꯡꯊꯣꯛꯈ꯭ꯔꯦ꯫ ꯀꯦꯝꯞ ꯑꯁꯤ ꯁꯤꯖꯥ ꯑꯥꯏ ꯀꯦꯌꯔ ꯐꯥꯎꯟꯗꯦꯁꯟ, ꯌꯪ ꯁꯣꯁꯤꯌꯣ ꯀꯜꯆꯔꯦꯜ ꯌꯨꯅꯤꯌꯟ ꯑꯃꯁꯨꯡ ꯋꯥꯍꯦꯡꯕꯝ ꯌꯨꯝꯖꯥꯎ ꯂꯥꯏꯔꯦꯝꯕꯤ ꯇ꯭ꯔꯁꯇꯤ ꯕꯣꯔꯗꯅ ꯄꯨꯟꯅ ꯈꯨꯠꯁꯝꯅꯗꯨꯅ ꯋꯥꯍꯦꯡꯕꯝ ꯂꯩꯀꯥꯏꯗ ꯂꯩꯕ ꯋꯥꯍꯦꯡꯕꯝ ꯌꯨꯝꯖꯥꯎ ꯂꯥꯏꯔꯦꯝꯕꯤ ꯀꯝꯃ꯭ꯌꯨꯅꯤꯇꯤ ꯍꯣꯜꯗ ꯄꯥꯡꯊꯣꯛꯈꯤꯕꯅꯤ꯫ ꯉꯁꯤꯒꯤ ꯀꯦꯝꯞ ꯑꯗꯨꯗ ꯄꯨꯟꯅ ꯃꯤꯑꯣꯏ 200ꯔꯣꯝꯗ ꯁꯤꯖꯥ ꯍꯣꯁꯄꯤꯇꯥꯜꯒꯤ ꯗꯣꯛꯇꯔꯁꯤꯡꯅ ꯂꯦꯝꯅ ꯃꯤꯠ ꯂꯥꯌꯦꯡꯈꯤ꯫ ꯀꯦꯝꯞ ꯑꯗꯨꯗ ꯄꯨꯟꯅ ꯃꯤꯑꯣꯏ 25ꯔꯣꯝꯗ ꯀꯦꯇꯔꯦꯛ ꯗꯤꯇꯦꯛ ꯇꯧꯈꯤ꯫ Tekcham Gopal Foundation for Arts and Culture ꯁꯒꯣꯜꯃꯥꯡꯅ ꯁꯤꯟꯗꯨꯅ ꯊꯥ ꯑꯁꯤꯒꯤ 25ꯗꯒꯤ ꯊꯥ ꯑꯃ ꯆꯨꯞꯅ ꯆꯠꯊꯒꯗꯕ workshop cum production on Thabal Chongbi program ꯑꯃ ꯁꯒꯣꯜꯃꯥꯡꯒꯤ ꯌꯨꯝꯅꯥꯝ ꯀꯝꯃ꯭ꯌꯨꯅꯤꯇꯤ ꯍꯣꯜꯗ ꯄꯥꯡꯊꯣꯛꯄ ꯍꯧꯈ꯭ꯔꯦ ꯍꯥꯏꯅ ꯐꯥꯎꯟꯗꯦꯁꯟ ꯑꯁꯤꯒꯤ ꯆꯦꯔꯣꯜ ꯑꯃꯅ ꯍꯥꯏꯔꯛꯂꯤ꯫ ꯁꯪꯒꯤꯅꯥꯇꯥ ꯑꯦꯀꯥꯗꯃꯤ ꯅ꯭ꯌꯨ ꯗꯦꯜꯂꯤꯒꯤ ꯁꯦꯟꯊꯪ ꯃꯈꯥꯗ ꯄꯥꯡꯊꯣꯛꯂꯤꯕ ꯄ꯭ꯔꯣꯒ꯭ꯔꯥꯝ ꯑꯁꯤ ꯍꯧꯗꯣꯛꯄꯒꯤ ꯊꯧꯔꯝꯗ ꯑꯦꯁ ꯊꯥꯅꯤꯜ ꯁꯤꯡ ꯄꯗꯃ ꯁ꯭ꯔꯤ ꯑꯃꯁꯨꯡ ꯁꯛꯅꯥꯏꯔꯕ ꯃꯤꯑꯣꯏ ꯀꯌꯥ ꯁꯔꯨꯛ ꯌꯥꯈꯤꯕꯒ ꯂꯣꯏꯅꯅ ꯑꯥꯔꯇꯤꯁ 20ꯗ ꯊꯤꯑꯣꯔꯤ ꯑꯃꯁꯨꯡ ꯄ꯭ꯔꯦꯛꯇꯤꯀꯦꯜ ꯌꯥꯎꯅ ꯇꯝꯕꯤꯗꯨꯅ ꯃꯊꯪ ꯊꯥꯒꯤ 23 ꯐꯥꯎꯕ ꯆꯠꯊꯒꯅꯤ ꯍꯥꯏꯅ ꯆꯦꯔꯣꯜꯁꯤꯅ ꯃꯈꯥ ꯇꯥꯔꯛꯂꯤ꯫ ꯑꯍꯨꯝꯁꯨꯕ ꯏꯃꯥ ꯄꯥꯟꯊꯣꯏꯕꯤ ꯇ꯭ꯔꯣꯐꯤ ꯃꯦꯟꯁ 5-ꯑ-ꯁꯥꯏꯗ ꯑꯣꯄꯟ ꯐꯨꯠꯕꯣꯜ ꯇꯨꯔꯅꯥꯃꯦꯟꯠꯇ YOC ꯃꯥꯏ ꯄꯥꯛꯈ꯭ꯔꯦ꯫ ꯀꯣꯡꯕ ꯌꯨꯊ ꯑꯣꯔꯒꯅꯥꯏꯖꯦꯁꯟ ꯀꯣꯡꯕ ꯅꯥꯟꯗꯩꯕꯝ ꯂꯩꯀꯥꯏꯅ ꯁꯤꯟꯗꯨꯅ ꯀ꯭ꯂꯕ ꯑꯁꯤꯒꯤ ꯁꯥꯟꯅꯕꯨꯡꯗ ꯆꯠꯊꯔꯤꯕ ꯇꯨꯔꯅꯥꯃꯦꯟꯠ ꯑꯁꯤꯒꯤ ꯉꯁꯤ ꯁꯥꯟꯅꯈꯤꯕ ꯃꯥꯄꯟꯁꯨꯕ ꯂꯤꯒ ꯃꯦꯆ ꯑꯃꯗ ꯀ꯭ꯋꯥꯀꯩꯊꯦꯜ FC ꯑꯃꯗꯤ UFA Thoubal ꯑꯅꯤꯅ ꯑꯀꯟꯕ ꯃꯑꯣꯡꯗ ꯂꯝꯕꯥ ꯇꯧꯅꯈꯤꯕ ꯃꯦꯆ ꯑꯁꯤ ꯃꯦꯆꯀꯤ ꯑꯄꯤꯕ ꯃꯇꯝꯗ ꯇꯤꯝ ꯑꯅꯤꯃꯛꯅ ꯄꯥꯟꯖꯜ ꯑꯃꯠꯇ ꯆꯟꯅꯕ ꯉꯝꯅꯗꯅ ꯃꯦꯆ ꯑꯁꯤ ꯗ꯭ꯔꯣ ꯆꯠꯈꯤ꯫ ꯆꯠꯊꯔꯤꯕ ꯇꯨꯔꯅꯥꯃꯦꯟꯠ ꯑꯁꯤꯒꯤ 10ꯁꯨꯕ ꯃꯦꯆꯇ ꯁꯥꯟꯅꯈꯤꯕ YOCꯒꯤ ꯁꯥꯟꯅꯔꯣꯏ ꯕꯨꯡꯆꯥꯅ ꯄꯥꯟꯖꯜ ꯑꯅꯤ ꯑꯗꯨꯒ ꯅꯣꯔꯦꯟꯅ ꯄꯥꯟꯖꯜ ꯑꯃꯒ ꯆꯟꯗꯨꯅ HYLSYDOꯕꯨ ꯄꯥꯟꯖꯜ 3-0ꯗ ꯃꯥꯏꯊꯤꯕ ꯄꯤꯈꯤ꯫ ꯍꯌꯦꯡ ꯆꯠꯊꯔꯛꯂꯤꯕ ꯐꯨꯠꯕꯣꯜ ꯇꯨꯔꯅꯥꯃꯦꯟꯠ ꯑꯁꯤꯒꯤ ꯃꯈꯥ ꯇꯥꯕ ꯂꯤꯒ ꯃꯦꯆ ꯑꯅꯤ ꯁꯥꯟꯅꯔꯒꯅꯤ꯫ ꯊꯥꯡꯃꯩꯕꯟ ꯑꯦꯊꯂꯦꯇꯤꯛꯁ ꯌꯨꯅꯤꯌꯟꯅ ꯁꯤꯟꯗꯨꯅ ꯌꯨꯅꯤꯌꯟ ꯑꯁꯤꯒꯤ ꯁꯥꯟꯅꯕꯨꯡꯗ 30ꯁꯨꯕ state level mini under 14 boys football ꯇꯨꯔꯅꯥꯃꯦꯟꯠꯇ TBSFA ꯇꯧꯕꯨꯡꯈꯣꯛ ꯃꯥꯏ ꯄꯥꯛꯈ꯭ꯔꯦ꯫ ꯉꯁꯤ ꯇꯣꯔꯅꯥꯃꯦꯟꯠ ꯑꯁꯤꯒꯤ ꯃꯔꯤꯁꯨꯕ ꯂꯤꯒ ꯃꯦꯆ ꯑꯃꯗ TBSFA ꯇꯧꯕꯨꯡꯈꯣꯛ ꯊꯥꯎ ꯊꯥꯡꯃꯩꯕꯟꯕꯨ ꯌꯥꯝꯅ ꯂꯥꯛꯆꯅ ꯄꯥꯟꯖꯤꯜ 6-0ꯗ ꯃꯥꯏꯊꯤꯕ ꯄꯤꯕ ꯉꯝꯈꯤ꯫ ꯌꯨꯅꯤꯌꯟ ꯑꯁꯤꯅ ꯁꯤꯟꯗꯨꯅ ꯆꯠꯊꯔꯤꯕ 24ꯁꯨꯕ State Level Sub Junior Under 17 Boys Football Tournamentꯀꯤ ꯉꯁꯤ ꯁꯥꯟꯅꯈꯤꯕ ꯃꯉꯥꯁꯨꯕ ꯑꯃꯗ CAYC new ꯆꯦꯛꯀꯣꯟꯅ ꯃꯦꯆꯀꯤ 39ꯁꯨꯕ ꯃꯤꯅꯤꯠꯇ ꯆꯟꯈꯤꯕ ꯑꯃꯠꯇ ꯉꯥꯏꯔꯕ ꯄꯥꯟꯖꯤꯜ ꯑꯗꯨꯅ ꯅꯆꯥ ꯐꯨꯠꯕꯣꯜ ꯀ꯭ꯂꯕ ꯊꯥꯡꯃꯩꯕꯟꯕꯨ ꯄꯥꯟꯖꯤꯜ 1-0ꯗ ꯃꯥꯏꯊꯤꯕ ꯄꯤꯕ ꯉꯝꯈꯤ꯫ ꯆꯠꯊꯔꯤꯕ ꯇꯣꯔꯅꯥꯃꯦꯟꯠ ꯑꯁꯤꯒꯤ ꯍꯌꯦꯡ ꯃꯈꯥ ꯇꯥꯕ ꯃꯦꯆ ꯑꯅꯤ ꯁꯥꯟꯅꯔꯒꯅꯤ꯫ ꯀꯥꯏꯔꯪ ꯃꯨꯁꯂꯤꯝ ꯃꯌꯥꯏ ꯂꯩꯀꯥꯏꯗ 786 ꯁ꯭ꯄꯣꯔꯇꯤꯡ ꯀ꯭ꯂꯕꯅ ꯁꯤꯟꯗꯨꯅ ꯆꯠꯊꯔꯤꯕ First 786 Trophy 7-a-side Open Football Tournamentꯀꯤ ꯉꯁꯤ ꯁꯥꯟꯅꯈꯤꯕ ꯑꯍꯥꯟꯕ ꯒ꯭ꯔꯥꯎꯟꯗ ꯐ꯭ꯌꯨꯔꯤꯌꯁ 7ꯅ ꯀꯥꯏꯔꯪ ꯇꯦꯔꯥ ꯃꯈꯣꯡꯕꯨ ꯒꯣꯜ 1-0ꯗ ꯃꯥꯏꯊꯤꯕ ꯄꯤꯈ꯭ꯔꯦ꯫ ꯑꯅꯤꯁꯨꯕ ꯒ꯭ꯔꯥꯎꯟꯗ ꯇꯁꯃꯤꯌꯥ FC ꯆꯥꯏꯔꯤꯡꯅ ꯕ꯭ꯔꯣ FCꯕꯨ ꯒꯣꯜ 1-0ꯗ ꯃꯥꯏꯊꯤꯕ ꯄꯤꯈꯤ꯫ ꯑꯍꯨꯝꯁꯨꯕ ꯒ꯭ꯔꯥꯎꯟꯗꯅ ARC ꯍꯩꯀ꯭ꯔꯨꯃꯈꯣꯡꯅ FCT ꯊꯤꯅꯨꯡꯒꯩꯕꯨ ꯒꯣꯜ 3-1ꯗ ꯃꯥꯏꯊꯤꯕ ꯄꯤꯈꯤ꯫ ꯁꯦꯅꯤꯌꯥ ꯃꯦꯟꯁ ꯃꯅꯤꯄꯨꯔ ꯍꯣꯀꯤ ꯂꯤꯒꯇ ꯈꯣꯡꯃꯟ ꯁ꯭ꯄꯣꯔꯇꯤꯡ ꯀ꯭ꯂꯕ ꯑꯃꯗꯤ CO ꯁꯤꯡꯖꯃꯩ ꯋꯥꯡꯃ ꯈꯦꯇ꯭ꯔꯤ ꯂꯩꯀꯥꯏ ꯑꯅꯤ ꯃꯥꯏ ꯄꯥꯛꯈ꯭ꯔꯦ꯫ ꯉꯁꯤ ꯈꯨꯃꯟ ꯂꯝꯄꯥꯛ ꯍꯣꯀꯤ ꯁ꯭ꯇꯦꯗꯤꯌꯝꯗ ꯁꯥꯟꯅꯈꯤꯕ ꯅꯨꯄꯥꯒꯤ ꯅꯤꯄꯥꯟꯁꯨꯕ ꯂꯤꯒ ꯃꯦꯆ ꯑꯃꯗ ꯈꯣꯡꯃꯟ ꯁ꯭ꯄꯣꯔꯇꯤꯡ ꯀ꯭ꯂꯕꯅ SUYC ꯎꯆꯦꯀꯣꯟꯕꯨ ꯄꯥꯟꯖꯤꯜ 3-2ꯗ ꯃꯥꯏꯊꯤꯕ ꯄꯤꯈꯤ꯫ ꯃꯦꯆ ꯑꯁꯤꯗ ꯃꯥꯏ ꯄꯥꯛꯈ꯭ꯔꯕ ꯈꯣꯡꯃꯟ ꯁ꯭ꯄꯣꯔꯇꯤꯡ ꯀ꯭ꯂꯕꯀꯤ ꯁꯥꯟꯅꯔꯣꯏ ꯅꯦꯁꯣꯟꯅ ꯑꯍꯨꯝ ꯑꯃꯗꯤ 44ꯁꯨꯕ ꯃꯤꯅꯤꯠꯁꯤꯡꯗ ꯄꯥꯟꯖꯤꯜ ꯑꯅꯤ, ꯑꯗꯨꯒ ꯔꯣꯍꯤꯠꯅ ꯃꯦꯆꯀꯤ 22ꯁꯨꯕ ꯃꯤꯅꯤꯠꯇ ꯄꯥꯟꯖꯤꯜ ꯑꯃꯒ ꯆꯟꯈꯤ꯫ ꯆꯠꯊꯔꯤꯕ ꯇꯣꯔꯅꯥꯃꯦꯟꯠ ꯑꯁꯤꯒꯤ ꯃꯥꯄꯟꯁꯨꯕ ꯂꯤꯒꯇꯅ CO ꯁꯤꯡꯖꯃꯩ ꯋꯥꯡꯃ ꯈꯦꯇ꯭ꯔꯤ ꯂꯩꯀꯥꯏꯒꯤ ꯁꯥꯟꯅꯔꯣꯏ M Premchand, TH ꯍꯦꯟꯊꯣꯏꯕ ꯑꯃꯗꯤ N ꯑꯃꯔꯖꯤꯠꯅ ꯄꯥꯟꯖꯤꯜ ꯑꯅꯤ ꯑꯅꯤ, ꯑꯗꯨꯒ G ꯗꯤꯡꯀꯨ ꯑꯃꯁꯨꯡ KSH ꯇꯦꯅꯤꯁꯟ ꯑꯅꯤꯅ ꯄꯥꯟꯖꯤꯜ ꯑꯃꯃꯝꯒ ꯆꯟꯗꯨꯅ ꯃꯩꯔꯥ ꯕꯥꯁꯤꯈꯣꯡꯕꯨ ꯌꯥꯝꯅ ꯂꯥꯛꯆꯅ ꯄꯥꯟꯖꯤꯜ 8-1ꯗ ꯃꯥꯏꯊꯤꯕ ꯄꯤꯈꯤ꯫ ꯃꯅꯤꯄꯨꯔ ꯍꯣꯀꯤꯅ ꯁꯤꯟꯗꯨꯅ ꯆꯠꯊꯔꯛꯂꯤꯕ ꯂꯤꯒ ꯇꯣꯔꯅꯥꯃꯦꯟꯠ ꯑꯁꯤꯗ ꯅꯨꯄꯥꯒꯤ ꯇꯤꯝ ꯇꯔꯦꯠ ꯁꯔꯨꯛ ꯌꯥꯔꯤ꯫ ꯍꯌꯦꯡ ꯇꯣꯔꯅꯥꯃꯦꯟꯠ ꯑꯁꯤꯒꯤ ꯃꯈꯥ ꯇꯥꯕ ꯂꯤꯒ ꯃꯦꯆꯁꯤꯡ ꯁꯥꯟꯅꯔꯒꯅꯤ꯫ ꯃꯉꯥꯁꯨꯕ T20 veteran cricket tournament ꯉꯁꯤꯗꯒꯤ ꯑꯣꯔꯤꯌꯦꯟꯇꯦꯜ ꯀꯣꯂꯦꯖ ꯑꯃꯗꯤ ꯃꯣꯗꯦꯜ ꯍꯥꯌꯔ ꯁꯦꯀꯦꯟꯗꯔꯤ ꯁ꯭ꯀꯨꯜꯒꯤ ꯁꯥꯟꯅꯕꯨꯡꯗ ꯄꯥꯡꯊꯣꯛꯄ ꯍꯧꯈ꯭ꯔꯦ꯫ ꯇꯣꯔꯅꯥꯃꯦꯟꯠ ꯑꯁꯤꯒꯤ ꯉꯁꯤ ꯁꯥꯟꯅꯈꯤꯕ ꯑꯍꯥꯟꯕ ꯂꯤꯒ ꯃꯦꯆ ꯑꯁꯤꯗ ꯀꯨꯀꯤ ꯁ꯭ꯄꯣꯔꯇꯤꯡ ꯀ꯭ꯂꯕ ꯑꯣꯜ ꯂꯝꯕꯨꯂꯦꯟꯅ ꯇꯣꯁ ꯉꯝꯗꯨꯅ ꯕꯦꯇꯤꯡ ꯍꯥꯟꯅ ꯁꯥꯟꯅꯈꯤ꯫ ꯏꯅꯤꯡ ꯑꯁꯤꯗ ꯀꯨꯀꯤ ꯁ꯭ꯄꯣꯔꯇꯤꯡ ꯀ꯭ꯂꯕ ꯑꯣꯜ ꯂꯝꯕꯨꯂꯦꯟꯅ ꯑꯄꯤꯕ ꯑꯣꯚꯔ 20ꯗ ꯋꯤꯀꯦꯠ ꯃꯥꯄꯟ ꯇꯨꯔꯒ ꯁꯨꯞꯅꯒꯤ ꯔꯟ 42 ꯈꯛ ꯂꯧꯈꯤ꯫ ꯃꯦꯆ ꯑꯁꯤꯒꯤ ꯑꯅꯤꯁꯨꯕ ꯏꯅꯤꯡ ꯁꯥꯟꯅꯈꯤꯕ ꯁꯥꯏꯀ꯭ꯂꯣꯟ ꯊꯥꯡꯃꯩꯕꯟꯅ ꯑꯣꯚꯔ 16ꯇ ꯋꯤꯀꯦꯠ ꯇꯔꯨꯛ ꯇꯨꯔꯒ ꯃꯥꯏ ꯄꯥꯛꯄꯒꯤ ꯔꯟ 43 ꯑꯗꯨ ꯂꯧꯗꯨꯅ ꯃꯦꯆ ꯑꯁꯤ ꯋꯤꯀꯦꯠ 4ꯗ ꯃꯥꯏ ꯄꯥꯛꯄ ꯉꯝꯈꯤ꯫ ꯃꯦꯆ ꯑꯁꯤꯗ ꯁꯥꯏꯀ꯭ꯂꯣꯟ ꯊꯥꯡꯃꯩꯕꯟꯒꯤ ꯕꯣꯂꯔ ꯇꯤꯀꯦꯟꯅ ꯋꯤꯀꯦꯠ ꯃꯉꯥ ꯂꯧꯗꯨꯅ ꯃꯦꯟ ꯑꯣꯐ the match ꯇꯥꯈꯤ꯫ ꯇꯣꯔꯅꯥꯃꯦꯟꯠ ꯑꯁꯤꯒꯤ ꯉꯁꯤ ꯍꯧꯗꯣꯛꯄꯒꯤ ꯊꯧꯔꯝ ꯑꯗꯨꯗ ꯃꯅꯤꯄꯨꯔ ꯚꯦꯇꯔꯟ ꯀ꯭ꯔꯤꯀꯦꯠ ꯑꯦꯁꯣꯁꯤꯌꯦꯁꯟꯒꯤ ꯑꯦꯗꯚꯥꯏꯖꯔ R.K. ꯕꯤꯗꯨꯔ, ꯑꯦꯁꯣꯁꯤꯌꯦꯁꯟ ꯑꯁꯤꯒꯤ ꯄ꯭ꯔꯦꯁꯤꯗꯦꯟꯠ N. Indrajit ꯑꯃꯗꯤ ꯑꯦꯁꯣꯁꯤꯌꯦꯁꯟ ꯑꯁꯤꯒꯤ ꯄꯦꯇ꯭ꯔꯣꯟ ꯃꯦꯝꯕꯔ Ch. ꯆꯥꯎꯕꯒ ꯂꯣꯏꯅꯅ ꯑꯦꯁꯣꯁꯤꯌꯦꯁꯟ ꯑꯁꯤꯒꯤ ꯃꯁꯛ ꯅꯥꯏꯔꯕ ꯃꯤꯑꯣꯏ ꯀꯌꯥꯅ ꯁꯔꯨꯛ ꯌꯥꯈꯤ꯫ ꯃꯅꯤꯄꯨꯔ ꯚꯦꯇꯔꯟ ꯀ꯭ꯔꯤꯀꯦꯠ ꯑꯦꯁꯣꯁꯤꯌꯦꯁꯟꯅ ꯁꯤꯟꯗꯨꯅ ꯉꯁꯤꯗꯒꯤ ꯍꯧꯈꯤꯕ ꯇꯣꯔꯅꯥꯃꯦꯟꯠ ꯑꯁꯤꯒꯤ ꯍꯌꯦꯡ ꯅꯥꯎꯔꯤꯌꯥ ꯄꯥꯈꯪꯂꯥꯛꯄ ꯁ꯭ꯄꯣꯔꯇꯤꯡ ꯑꯦꯁꯣꯁꯤꯌꯦꯁꯟ ꯑꯃꯗꯤ ꯆꯥꯖꯤꯡ ꯀ꯭ꯔꯤꯀꯦꯠ ꯀ꯭ꯂꯕ ꯑꯅꯤꯅ ꯂꯝꯕꯥ ꯇꯧꯅꯔꯒꯅꯤ꯫ ꯑꯍꯥꯟꯕ ꯈꯥꯒꯦꯝꯕ T20 cricket ꯇ꯭ꯔꯣꯐꯤꯗ KKHYC ꯀ꯭ꯌꯥꯝꯒꯩ ꯑꯃꯗꯤ SL ꯂꯤꯂꯣꯡ ꯑꯅꯤ ꯇꯣꯔꯅꯥꯃꯦꯟꯠ ꯑꯁꯤꯒꯤ ꯁꯦꯃꯤ ꯐꯥꯏꯅꯦꯜ ꯆꯪꯈ꯭ꯔꯦ꯫ ꯀ꯭ꯌꯥꯝꯒꯩ ꯌꯨꯊ ꯄꯥꯏꯑꯣꯅꯤꯌꯔ ꯀ꯭ꯂꯕꯅ ꯁꯤꯟꯗꯨꯅ ꯀ꯭ꯌꯥꯝꯒꯩ ꯍꯩꯕꯣꯡ ꯃꯈꯣꯡꯗ ꯁꯥꯟꯅꯔꯤꯕ ꯇ꯭ꯔꯣꯐꯤ ꯑꯁꯤꯒꯤ ꯉꯁꯤ ꯁꯥꯟꯅꯈꯤꯕ ꯑꯍꯥꯟꯕ ꯂꯤꯒ ꯃꯦꯆ ꯑꯃꯗ KKHYC ꯀ꯭ꯌꯥꯝꯒꯩꯅ ꯇꯣꯁ ꯉꯝꯗꯨꯅ ꯕꯦꯇꯤꯡ ꯍꯥꯟꯅ ꯁꯥꯟꯅꯈꯤꯕꯗ ꯑꯄꯤꯕ ꯑꯣꯚꯔ 15ꯗ ꯋꯤꯀꯦꯠ 10ꯃꯛ ꯇꯨꯔꯒ ꯔꯟ 63 ꯂꯧꯕ ꯉꯝꯈꯤ꯫ ꯃꯦꯆ ꯑꯁꯤꯒꯤ ꯑꯅꯤꯁꯨꯕ ꯏꯅꯤꯡ ꯁꯥꯟꯅꯈꯤꯕ ꯀꯪꯂꯩꯁꯥ ꯀ꯭ꯌꯥꯝꯒꯩꯅ ꯑꯣꯚꯔ 14ꯒ ꯕꯣꯜ 3ꯗ ꯋꯤꯀꯦꯠ ꯂꯣꯏꯅꯃꯛ ꯇꯨꯔꯒ ꯁꯨꯞꯅꯒꯤ ꯔꯟ 48 ꯈꯛ ꯂꯧꯗꯨꯅ ꯃꯦꯆ ꯑꯁꯤ ꯔꯟ 15ꯗ ꯃꯥꯏꯊꯤꯈꯤ꯫ ꯆꯠꯊꯔꯤꯕ ꯇꯣꯔꯅꯥꯃꯦꯟꯠ ꯑꯁꯤꯒꯤ ꯑꯅꯤꯁꯨꯕ ꯃꯦꯠꯆꯇꯅ SL ꯂꯤꯂꯣꯡꯅ ꯑꯣꯚꯔ 15ꯗ ꯋꯤꯀꯦꯠ 10ꯃꯛ ꯇꯨꯔꯒ ꯔꯟ 119 ꯂꯧꯈꯤ꯫ ꯃꯦꯠꯆ ꯑꯁꯤꯒꯤ ꯑꯅꯤꯁꯨꯕ ꯏꯅꯤꯡꯗ ꯈꯥꯒꯦꯝꯕ ꯀ꯭ꯌꯥꯝꯒꯩꯅ ꯑꯣꯚꯔ 15ꯗ ꯋꯤꯀꯦꯠ 10ꯃꯛ ꯇꯨꯔꯒ ꯔꯟ 86 ꯈꯛ ꯂꯧꯗꯨꯅ ꯃꯦꯠꯆ ꯑꯁꯤ ꯔꯟ 33ꯗ ꯃꯥꯏꯊꯤꯕ ꯉꯝꯈꯤ꯫ ꯆꯥꯟꯗꯦꯜ ꯗꯤꯁꯇ꯭ꯔꯤꯛꯀꯤ ꯃꯅꯨꯡ ꯆꯟꯕ ꯃꯐꯝꯁꯤꯡꯗ ꯂꯩꯕ ꯆꯠꯂꯤꯕ ꯆꯍꯤ ꯑꯁꯤꯒꯤ ꯑꯦꯄ꯭ꯔꯤꯜ 1ꯗ ꯃꯁꯥꯒꯤ ꯆꯍꯤ 10ꯗꯒꯤꯅ 11 ꯐꯥꯎꯕꯒꯤ ꯃꯅꯨꯡꯗ ꯂꯩꯕ ꯀ꯭ꯂꯥꯁ 5 ꯄꯥꯁ ꯇꯧꯔꯕ ꯃꯍꯩꯔꯣꯏꯁꯤꯡꯅ ꯅꯦꯁꯅꯦꯜ ꯁ꯭ꯄꯣꯔꯠꯁ ꯑꯦꯀꯥꯗꯃꯤ ꯈꯨꯃꯟ ꯂꯝꯄꯥꯛꯇ ꯃꯤꯡ ꯆꯟꯕꯒꯤ ꯑꯦꯗꯃꯤꯁꯟ ꯇꯦꯁ ꯌꯥꯎꯕ ꯌꯥꯒꯅꯤ ꯍꯥꯏꯅ District Youth Affairs and Sports Officer Chandel ꯗꯤꯁꯇ꯭ꯔꯤꯛꯀꯤ ꯆꯦꯔꯣꯜ ꯑꯃꯅ ꯄꯥꯎꯖꯦꯜꯂꯛꯂꯤ꯫ ꯂꯥꯛꯂꯤꯕ ꯐꯦꯕ꯭ꯔꯨꯋꯥꯔꯤ 15ꯗ ꯐꯣꯔꯝ ꯊꯥꯖꯤꯟꯕꯒꯤ ꯑꯔꯣꯏꯕ ꯃꯇꯝ ꯑꯣꯏꯒꯅꯤ ꯑꯃꯁꯨꯡ ꯑꯀꯨꯞꯄ ꯃꯔꯣꯜꯒꯤꯗꯃꯛ District Youth Affairs and Sports Officer Chandel ꯗꯤꯁꯇ꯭ꯔꯤꯛꯇꯒꯤ ꯈꯪꯂꯕ ꯌꯥꯒꯅꯤ ꯍꯥꯏꯅꯁꯨ ꯆꯦꯔꯣꯜꯁꯤꯅ ꯃꯈꯥ ꯇꯥꯔꯛꯂꯤ꯫ ꯔꯤꯄꯕ꯭ꯂꯤꯛ ꯗꯦꯒ ꯃꯔꯤ ꯂꯩꯅꯅ ꯁꯥꯏ NERCꯅ ꯁꯤꯟꯕ ꯅꯣꯔꯊ ꯏꯁ ꯁ꯭ꯇꯦꯠꯁꯤꯡꯒꯤ ꯑꯣꯏꯕ ꯍꯥꯐ ꯃꯔꯥꯊꯟꯗ ꯒꯣꯜꯗ ꯃꯦꯗꯜ ꯐꯪꯂꯛꯈ꯭ꯔꯕꯤ ꯅꯣꯡꯊꯣꯝꯕꯝ ꯆꯥꯎꯕ ꯑꯣꯛꯄꯒꯤ ꯊꯧꯔꯝ ꯄꯥꯡꯊꯣꯛꯈ꯭ꯔꯦ꯫ ꯊꯧꯔꯝ ꯑꯁꯤ ꯂꯨꯋꯥꯡꯁꯪꯕꯝ ꯒꯣꯗꯥꯎꯟ ꯃꯅꯤꯡ ꯂꯩꯀꯥꯏ ꯗꯤꯚꯦꯂꯞꯃꯦꯟꯠ ꯀꯃꯤꯇꯤꯅ ꯁꯤꯟꯗꯨꯅ ꯒꯣꯗꯥꯎꯟ ꯃꯅꯤꯡ ꯂꯩꯀꯥꯏ ꯃꯩꯔꯥꯁꯪꯗ ꯄꯥꯡꯊꯣꯛꯈꯤ꯫ ꯍꯥꯐ ꯃꯔꯥꯊꯣꯟ ꯑꯁꯤꯗ ꯒꯣꯜꯗ ꯃꯦꯗꯜ ꯂꯧꯔꯛꯇꯨꯅ ꯂꯝꯗꯝ ꯑꯁꯤꯒꯤ ꯃꯤꯡꯆꯠ ꯄꯨꯔꯛꯈ꯭ꯔꯕꯤ N ꯆꯥꯎꯕꯒꯤ ꯃꯐꯝꯗ LGM, LDC ꯑꯃꯁꯨꯡ ꯒꯣꯗꯥꯎꯟ ꯃꯅꯤꯡ ꯂꯩꯀꯥꯏ ꯃꯩꯔꯥ ꯄꯥꯏꯕꯤ ꯂꯨꯞꯀꯤ ꯃꯥꯏꯀꯩꯗꯒꯤ ꯃꯅꯥ ꯃꯊꯨꯝ ꯄꯤꯗꯨꯅ ꯏꯀꯥꯏ ꯈꯨꯝꯅꯕ ꯎꯠꯈꯤ꯫ ꯉꯁꯤꯒꯤ ꯊꯧꯔꯝ ꯑꯗꯨꯗ ꯍꯩꯉꯥꯡꯒꯤ ꯑꯦꯛꯁ MLA Nongthombam ꯕꯤꯔꯦꯟꯁꯨ ꯁꯔꯨꯛ ꯌꯥꯈꯤ꯫ ꯏꯪ 2017-18ꯒꯤ ꯑꯣꯏꯅ ꯍꯤꯃꯥꯂꯌꯥꯒꯤ ꯇꯣꯉꯥꯟ ꯇꯣꯉꯥꯟꯕ ꯆꯤꯡꯗꯣꯜꯁꯤꯡꯗ ꯀꯥꯅꯕꯒꯤꯗꯃꯛ ꯏꯟꯗꯤꯌꯟ ꯃꯥꯎꯟꯇꯦꯅꯤꯌꯔꯤꯡ ꯐꯥꯎꯟꯗꯦꯁꯟ ꯅ꯭ꯌꯨ ꯗꯦꯜꯂꯤꯅ IMP Expeditions and Foreigners Expeditions ꯁꯤꯟꯒꯗꯧꯔꯤ꯫ ꯍꯥꯏꯔꯤꯕ ꯑꯦꯛꯁꯄꯤꯗꯤꯁꯟ ꯑꯁꯤꯗ ꯂꯤꯗꯔ ꯅꯠꯇ꯭ꯔꯒ ꯃꯦꯝꯕꯔ ꯅꯠꯇ꯭ꯔꯒ ꯂꯤꯌꯥꯏꯁꯟ ꯑꯣꯐꯤꯁꯔ ꯑꯣꯏꯅ ꯁꯔꯨꯛ ꯌꯥꯅꯤꯡꯕ ꯂꯝꯗꯝ ꯑꯁꯤꯒꯤ ꯃꯥꯎꯟꯇꯦꯅꯤꯌꯔꯁꯤꯡꯅ ꯂꯥꯛꯂꯤꯕ ꯐꯦꯕ꯭ꯔꯨꯋꯥꯔꯤ 15 ꯐꯥꯎꯕꯗ Manipur Mountaineering and Trekking Association, MMTAꯗ ꯕꯥꯏꯑꯣꯗꯥꯇꯥ ꯄꯤꯁꯤꯟꯕ ꯌꯥꯒꯅꯤ ꯍꯥꯏꯅ MMTAꯅ ꯆꯦꯔꯣꯜ ꯑꯃꯗ ꯈꯪꯍꯜꯂꯛꯂꯤ꯫ 31ꯁꯨꯕ ꯁ꯭ꯇꯦꯠ ꯂꯦꯚꯦꯜ ꯆꯩꯕꯤ ꯆꯦꯝꯄꯤꯌꯟꯁꯤꯞꯇ KCAꯒꯤ K Srinivas, ꯃꯤꯍꯨꯜꯁꯀꯤ W ꯂꯤꯟꯊꯣꯏꯉꯥꯟꯕꯤ, PTTSSꯀꯤ T Montessori ꯑꯃꯁꯨꯡ ꯃꯥꯁꯇꯥꯒꯤ N ꯁꯅꯥꯔꯩ ꯍꯥꯏꯔꯤꯕ ꯁꯥꯟꯅꯔꯣꯏꯁꯤꯡ ꯑꯁꯤꯅ ꯑꯍꯥꯟꯕ ꯄꯣꯖꯤꯁꯟ ꯇꯥꯕ ꯉꯝꯈ꯭ꯔꯦ꯫ ꯉꯁꯤ ꯈꯨꯃꯟ ꯂꯝꯄꯥꯛꯀꯤ ꯐꯦꯟꯁꯤꯡ ꯍꯣꯜꯗ ꯁꯥꯟꯅꯈꯤꯕ ꯃꯤꯅꯤ ꯕꯣꯏꯁ ꯕꯤꯂꯣ 27 kgꯒꯤ ꯐꯥꯏꯅꯦꯜꯗ KCAꯒꯤ K ꯁ꯭ꯔꯤꯅꯤꯕꯥꯁꯅ ꯃꯤꯍꯨꯜꯁꯀꯤ ꯁꯥꯟꯅꯔꯣꯏ W ꯋꯥꯡꯂꯦꯝꯕꯕꯨ ꯃꯥꯏꯊꯤꯕ ꯄꯤꯈꯤ꯫ ꯒꯔꯜꯁ ꯕꯤꯂꯣ 27 kgꯒꯤ ꯐꯥꯏꯅꯦꯜꯗ ꯃꯤꯍꯨꯜꯁꯀꯤ W ꯂꯤꯟꯊꯣꯏꯉꯥꯟꯕꯤꯅ MSESꯀꯤ CH ꯌꯥꯏꯐꯕꯤꯕꯨ ꯃꯥꯏꯊꯤꯕ ꯄꯤꯈꯤꯕꯒ ꯂꯣꯏꯅꯅ ꯃꯤꯅꯤ ꯒꯔꯜꯁ ꯑꯟꯗꯔ 27 ꯇꯨ 33 kgꯒꯤ ꯐꯥꯏꯅꯦꯜꯗꯅ PTTSSꯀꯤ T ꯃꯣꯟꯇꯦꯁꯣꯔꯤꯅ IWHLSSꯀꯤ S ꯁꯦꯜꯐꯤꯌꯥꯕꯨ ꯃꯥꯏꯊꯤꯕ ꯄꯤꯈꯤ꯫ ꯆꯠꯊꯔꯤꯕ ꯆꯩꯕꯤ ꯆꯦꯝꯄꯤꯌꯟꯁꯤꯞ ꯑꯁꯤꯒꯤ ꯁꯕ ꯖꯨꯅꯤꯌꯔ ꯑꯟꯗꯔ 30 ꯇꯨ 37 kgꯒꯤ ꯐꯥꯏꯅꯦꯜꯗ ꯃꯥꯁꯇꯥꯒꯤ N ꯁꯅꯥꯔꯩꯅ PTTSSꯀꯤ O ꯔꯣꯃꯥꯕꯨ ꯃꯥꯏꯊꯤꯕ ꯄꯤꯕ ꯉꯝꯈꯤ꯫ ꯑꯣꯜ ꯃꯅꯤꯄꯨꯔ ꯆꯩꯕꯤ ꯑꯦꯁꯣꯁꯤꯌꯦꯁꯟꯅ ꯁꯤꯟꯗꯨꯅ ꯆꯠꯊꯔꯤꯕ ꯆꯩꯕꯤ ꯆꯦꯝꯄꯤꯌꯟꯁꯤꯞ ꯑꯁꯤꯒꯤ ꯃꯈꯥ ꯇꯥꯕ ꯃꯦꯆꯁꯤꯡ ꯍꯌꯦꯡ ꯁꯥꯟꯅꯔꯒꯅꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛ ꯍꯟꯅ ꯃꯌꯥꯝꯗ ꯊꯝꯖꯒꯦ꯫ UNCꯅ ꯅꯦꯁꯅꯦꯜ ꯍꯥꯏꯋꯦꯁꯤꯡ ꯁꯨꯞꯄꯥꯏ ꯄꯥꯏꯁꯤꯟꯈ꯭ꯔꯦ꯫ ꯑꯁꯥꯝ ꯔꯥꯏꯐꯜꯁ ꯐꯥꯎꯕ ꯃꯈꯣꯏꯒꯤ ꯄꯣꯠ ꯆꯩ ꯄꯨꯕ ꯇ꯭ꯔꯛꯁꯤꯡ ꯄꯨꯔꯛꯅꯕ ꯍꯣꯠꯅꯕꯗ UNCꯗ ꯅꯣꯟꯖꯈ꯭ꯔꯦ꯫ UNCꯕꯨ ꯑꯟꯂꯣꯐꯨꯜ ꯑꯣꯔꯒꯅꯥꯏꯖꯦꯁꯟ ꯑꯣꯏꯅ ꯂꯥꯎꯊꯣꯛꯅꯕ ꯃꯅꯤꯄꯨꯔ ꯒꯚꯔꯟꯃꯦꯟꯠꯅ ꯁꯦꯝ ꯁꯥꯕ ꯍꯧꯔꯦ ꯍꯥꯏꯅ MPCCꯒꯤ ꯋꯥ ꯉꯥꯡꯂꯣꯏ ꯈꯨꯃꯨꯛꯆꯝ ꯖꯣꯏꯀꯤꯁꯟꯅ ꯐꯣꯡꯗꯣꯔꯛꯂꯤ꯫ MLA RK ꯑꯥꯅꯟꯗꯅ BJPꯗ ꯌꯥꯎꯕꯒꯤ ꯋꯥꯐꯝ ꯂꯩꯇꯦ ꯍꯥꯏꯅ ꯁꯦꯡꯗꯣꯔꯛꯂꯤ꯫ BJP ꯌꯥꯎꯔꯒꯅꯤ ꯍꯥꯏꯅ ꯄꯥꯎ ꯐꯣꯡꯂꯛꯈꯤꯕ ꯄꯥꯎꯆꯦꯒꯤ ꯃꯊꯛꯇ ꯂꯤꯒꯦꯜ ꯑꯦꯛꯁꯟ ꯂꯧꯈꯠꯄꯁꯨ ꯌꯥꯏ ꯍꯥꯏꯅ ꯐꯣꯡꯗꯣꯛꯈ꯭ꯔꯦ꯫ ꯑꯃꯁꯨꯡ ꯍꯤꯃꯟꯇ ꯕꯤꯁ꯭ꯋꯥꯅ ꯐꯣꯡꯗꯣꯛꯈꯤꯕ ꯋꯥꯐꯝꯕꯨ ꯀꯣꯡꯒ꯭ꯔꯦꯁꯅ ꯃꯤꯌꯥꯝꯗ ꯂꯥꯟꯅ ꯎꯍꯟꯅꯕ ꯍꯣꯠꯅꯔꯦ ꯍꯥꯏꯅ BJPꯒꯤ ꯋꯥꯉꯥꯡꯂꯣꯏ N ꯕꯤꯔꯦꯟꯅ ꯃꯔꯥꯜ ꯁꯤꯈ꯭ꯔꯦ꯫